ꯈꯨꯔꯨꯝꯖꯔꯤ꯫ ꯇꯣꯝ ꯇꯤꯚꯤꯒꯤ The Morning Talk Raising the Voice ꯃꯤꯠꯌꯦꯡ ꯇꯥꯕꯤ ꯄꯨꯝꯅꯃꯛꯄꯨ ꯇꯔꯥꯝꯅ ꯑꯣꯛꯆꯔꯤ꯫ ꯑꯍꯥꯟꯕꯗ ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯀꯔꯤ ꯀꯔꯝꯕ ꯄꯥꯎꯅ ꯃꯔꯨꯑꯣꯏꯕ ꯄꯥꯎ ꯑꯣꯏꯅ ꯑꯍꯥꯟꯕ ꯂꯩꯃꯥꯏꯗ ꯐꯣꯡꯂꯤꯒꯦ ꯍꯥꯏꯕꯗꯨ ꯑꯃꯨꯛꯇꯪ ꯃꯤꯠꯌꯦꯡ ꯇꯥꯃꯤꯟꯅꯁꯤ꯫ ꯂꯝꯖꯤꯡꯕ ꯇꯥꯏꯝꯁꯇ ꯁ꯭ꯄꯤꯀꯔꯒꯤ ꯇ꯭ꯔꯥꯏꯕ꯭ꯌꯨꯅꯦꯜꯅ ꯁ꯭ꯌꯥꯝꯀꯨꯃꯥꯔ ꯑꯃꯁꯨꯡ MLA ꯇꯔꯦꯠꯀꯤ ꯗꯤꯁꯀ꯭ꯋꯥꯂꯤꯐꯤꯀꯦꯁꯟ ꯀꯦꯁ ꯌꯩꯊꯣꯛꯈ꯭ꯔꯦ ꯍꯥꯏꯕ ꯄꯥꯎꯁꯤꯃ ꯂꯝꯖꯤꯡꯕ ꯇꯥꯏꯝꯁꯀꯤ ꯃꯔꯨꯑꯣꯏꯕ ꯄꯥꯎ ꯑꯣꯏꯅ ꯐꯣꯡꯂꯤ꯫ ꯑꯗꯨꯒ ꯑꯇꯣꯞꯄ ꯄꯥꯎ ꯑꯃꯗꯅ IUCBꯒꯤ ꯑꯦꯗꯃꯤꯅꯤꯁꯇ꯭ꯔꯦꯇꯔ ꯇ꯭ꯔꯥꯏꯕ꯭ꯌꯨꯅꯦꯜ ꯀꯣꯔꯠꯀꯤ ꯃꯥꯌꯣꯛꯇ ꯃꯤꯑꯣꯏ ꯀꯌꯥ ꯄ꯭ꯔꯃꯣꯁꯟ ꯄꯤꯔꯝꯂꯦ ꯍꯥꯏꯕ ꯋꯥꯐꯝꯁꯤꯃꯁꯨ ꯌꯥꯎꯔꯤ꯫ ꯑꯗꯨꯒ ꯃꯌꯥꯝ ꯄꯨꯟꯅ ꯍꯦꯄꯥꯇꯥꯏꯇꯤꯁ ꯉꯥꯛꯊꯣꯛꯅꯕ ꯍꯣꯠꯅꯃꯤꯟꯅꯁꯤ ꯍꯥꯏꯕ Th ꯔꯥꯙꯦꯁ꯭ꯌꯥꯝꯒꯤ ꯋꯥꯐꯝꯁꯨ ꯌꯥꯎꯔꯤ꯫ ꯑꯗꯨꯒ ꯑꯇꯣꯞꯄ ꯄꯥꯎ ꯑꯃꯗꯅ ꯂꯩꯔꯤꯕ ꯂꯩꯉꯥꯛ ꯗꯦꯃꯣꯀ꯭ꯔꯦꯁꯤ ꯅꯠꯇꯦ, ꯑꯩꯈꯣꯏꯒꯤ ꯀꯔꯞꯇꯣꯀ꯭ꯔꯦꯁꯤꯅꯤ ꯍꯥꯏꯕ ꯑꯩꯈꯣꯏꯒꯤ MHRCꯒꯤ ꯑꯦꯛꯇꯤꯡ ꯆꯦꯌꯔꯄꯔꯁꯟ ꯈꯥꯏꯗꯦꯝ ꯃꯅꯤꯒꯤ ꯋꯥꯐꯝ꯫ ꯑꯗꯨꯒ ꯁꯉꯥꯏ ꯑꯦꯛꯁꯄ꯭ꯔꯦꯁꯇ ꯌꯥꯎꯔꯤꯕꯁꯤ ꯕꯦꯕꯤꯁꯅꯥ ꯃꯤꯁꯤ ꯍꯣꯁꯇꯦꯜ ꯊꯥꯗꯣꯛꯈ꯭ꯔꯕ ꯃꯇꯨꯡ ꯄꯣꯠ ꯆꯩꯁꯨ ꯂꯧꯊꯣꯛꯈ꯭ꯔꯦ꯫ ꯗꯦꯁꯥꯝ ꯑꯃꯁꯨꯡ AIMSꯅ ꯁ꯭ꯀꯨꯜ ꯕꯣꯔꯗꯤꯡ ꯌꯦꯡꯁꯤꯟꯈ꯭ꯔꯦ ꯍꯥꯏꯕ ꯋꯥꯐꯝꯁꯤꯃ ꯌꯥꯎꯔꯤ꯫ ꯑꯗꯨꯒ ꯑꯇꯣꯞꯄ ꯄꯥꯎꯗ ꯁ꯭ꯄꯤꯀꯔꯒꯤ ꯇ꯭ꯔꯥꯏꯕ꯭ꯌꯨꯅꯦꯜꯗ ꯗꯤꯁꯀ꯭ꯋꯥꯂꯤꯐꯤꯀꯦꯁꯟꯒꯤ ꯍꯤꯌꯔꯤꯡ ꯆꯠꯊꯈ꯭ꯔꯦ ꯍꯥꯏꯕ ꯋꯥꯐꯝꯁꯤꯃꯁꯨ ꯌꯥꯎꯔꯤ꯫ ꯑꯗꯨꯒ ꯃꯊꯪꯗ ꯄꯣꯛꯅꯐꯝꯗ ꯆꯞ ꯃꯥꯟꯅꯕ ꯄꯥꯎꯗ ꯀꯣꯡꯒ꯭ꯔꯦꯁꯀꯤ MLA ꯇꯔꯦꯠꯀꯤ ꯍꯤꯌꯔꯤꯡ ꯆꯠꯊꯈ꯭ꯔꯦ꯫ ꯁ꯭ꯌꯥꯝꯀꯨꯃꯥꯔꯒꯤ ꯃꯊꯛꯇ ꯊꯥꯔꯛꯄ ꯀꯦꯁ ꯑꯩꯈꯣꯏ ꯔꯤꯖꯦꯛ ꯇꯧꯕꯤꯌꯨ ꯍꯥꯏꯕ ꯑꯩꯈꯣꯏꯒꯤ ꯑꯣꯕꯖꯦꯛꯁꯟꯒꯤ ꯑꯣꯔꯗꯔ ꯑꯣꯒꯁ 3ꯗ ꯂꯥꯎꯊꯣꯛꯂꯒꯅꯤ ꯍꯥꯏꯕꯒꯤ ꯑꯩꯈꯣꯏꯒꯤ ꯄꯥꯎꯁꯤꯃ ꯌꯥꯎꯔꯤ꯫ ꯑꯇꯣꯞꯄꯗ ꯅꯤꯕꯒꯤ ꯋꯥꯈꯜꯂꯣꯟ ꯊꯥꯗꯣꯛꯂꯁꯤ, ꯃꯅꯤꯄꯨꯔꯗ ꯔꯤꯁꯣꯔꯁ ꯃꯇꯤꯛ ꯆꯥꯅ ꯂꯩ ꯍꯥꯏꯕ ꯎꯠꯁꯤ ꯍꯥꯏꯕ ꯑꯩꯈꯣꯏꯒꯤ ꯃꯤꯅꯤꯁꯇꯔ ꯑꯩꯈꯣꯏꯒꯤ ꯖꯌꯦꯟꯇꯀꯨꯃꯥꯔꯒꯤ ꯋꯥꯐꯝꯁꯨ ꯌꯥꯎꯔꯤ꯫ ꯃꯊꯪꯗ ꯍꯨꯏꯌꯦꯟ ꯂꯥꯟꯄꯥꯎꯗ ꯃꯅꯤꯄꯨꯔꯗ ꯁꯥꯏꯕꯔ ꯐꯣꯔꯦꯟꯁꯤꯛ ꯂꯦꯕ ꯂꯤꯡꯕꯒꯤ ꯃꯃꯤ ꯇꯥꯗ꯭ꯔꯤ ꯍꯥꯏꯕ ꯋꯥꯐꯝ, ꯑꯗꯨꯒ ꯑꯇꯣꯞꯄ ꯄꯥꯎ ꯑꯃꯗꯅ ꯁ꯭ꯄꯤꯀꯔꯒꯤ ꯇ꯭ꯔꯥꯏꯕ꯭ꯌꯨꯅꯦꯜꯗ ꯆꯠꯊꯈꯤꯕ MLA ꯅꯤꯄꯥꯟꯒꯤ ꯗꯤꯁꯀ꯭ꯋꯥꯂꯤꯐꯤꯀꯦꯁꯟ ꯀꯦꯁꯁꯤꯡꯒꯤ ꯄ꯭ꯔꯣꯁꯤꯗꯤꯡ ꯁ꯭ꯌꯥꯝꯀꯨꯃꯥꯔꯅ ꯐꯥꯏꯜ ꯇꯧꯔꯛꯈꯤꯕ ꯃꯤꯁꯦꯂꯦꯅꯁ ꯀꯦꯁꯀꯤ ꯖꯖꯃꯦꯟꯠ ꯔꯤꯖꯔꯚ ꯇꯧꯈ꯭ꯔꯦ꯫ MLA ꯇꯔꯦꯠꯇꯅ ꯆꯌꯣꯜ 4ꯒꯤ ꯃꯇꯝ ꯄꯤꯈ꯭ꯔꯦ꯫ ꯑꯗꯨꯒ ꯑꯇꯣꯞꯄꯗ ZRF ꯑꯦꯛꯖꯥꯝꯒꯤ ꯑꯩꯈꯣꯏꯒꯤ ꯐꯤꯁꯔꯤ ꯁꯥꯏꯟꯁ ꯁ꯭ꯇ꯭ꯔꯤꯝꯗ CSUꯒꯤ ꯃꯍꯩꯔꯣꯏ ꯀꯤꯅꯤꯇꯥꯅ ꯏꯟꯗꯤꯌꯥ ꯄꯨꯝꯕꯒꯤ ꯇꯣꯄꯔ ꯑꯣꯏꯔꯦ ꯍꯥꯏꯕ ꯋꯥꯐꯝꯁꯤꯃꯁꯨ ꯍꯨꯏꯌꯦꯟ ꯂꯥꯟꯄꯥꯎꯗ ꯐꯣꯡꯂꯤ꯫ ꯑꯇꯣꯞꯄ ꯑꯩꯈꯣꯏꯒꯤ ꯏꯆꯦꯜ ꯑꯦꯛꯁꯄ꯭ꯔꯦꯁꯇ ꯌꯥꯎꯔꯤꯁꯤ, ꯀꯣꯡꯒ꯭ꯔꯦꯁꯇꯒꯤ ꯆꯣꯡꯊꯣꯛꯈꯤꯕ MLA ꯅꯤꯄꯥꯟꯒꯤ ꯗꯤꯁꯀ꯭ꯋꯥꯂꯤꯐꯤꯀꯦꯁꯟ ꯀꯦꯁ ꯁ꯭ꯄꯤꯀꯔꯒꯤ ꯇ꯭ꯔꯥꯏꯕ꯭ꯌꯨꯅꯦꯜꯗ ꯍꯤꯌꯥꯔꯤꯡ ꯆꯠꯊꯕ ꯍꯧꯈ꯭ꯔꯦ꯫ ꯑꯗꯨꯒ ꯑꯇꯣꯞꯄ ꯄꯥꯎꯗ ꯁ꯭ꯇꯦꯟꯂꯤ ꯔꯣꯕꯔꯠꯀꯤ ꯕꯣꯔꯗꯤꯡꯗ ꯂꯩꯔꯝꯕ ꯃꯍꯩꯔꯣꯏꯁꯤꯡꯒꯤ ꯄꯣꯠꯂꯝꯁꯤꯡ ꯑꯦꯝꯁꯨ ꯒꯥꯔꯖꯤꯌꯟꯁꯤꯡ ꯌꯥꯎꯅ ꯂꯥꯛꯂꯒ ꯑꯩꯈꯣꯏꯒꯤ ꯈꯣꯝꯗꯣꯛꯈ꯭ꯔꯦ ꯍꯥꯏꯕ ꯋꯥꯐꯝꯁꯤꯃ ꯌꯥꯎꯔꯤ꯫ ꯃꯊꯪꯗ ꯁꯅꯥ ꯂꯩꯕꯥꯛꯇ ꯌꯥꯎꯔꯤꯕ ꯑꯩꯈꯣꯏꯒꯤ ꯆꯞ ꯃꯥꯟꯅꯔꯞ ꯇꯧꯕ ꯄꯥꯎꯗ MLA ꯇꯔꯦꯠꯀꯤ ꯄꯥꯎꯈꯨꯝ ꯄꯤꯕꯒꯤ ꯃꯇꯝ ꯆꯌꯣꯜ 4 ꯁꯥꯡꯗꯣꯛꯈ꯭ꯔꯦ꯫ ꯁ꯭ꯌꯥꯝꯀꯨꯃꯥꯔꯅ ꯊꯥꯡꯒꯠꯂꯛꯄ ꯄ꯭ꯔꯤꯂꯤꯃꯤꯅꯔꯤ ꯑꯣꯕꯖꯦꯛꯁꯟꯒꯤ ꯖꯖꯃꯦꯟ ꯔꯤꯖꯔꯚ ꯇꯧꯈ꯭ꯔꯦ ꯍꯥꯏꯕꯁꯤꯃ ꯌꯥꯎꯔꯤ꯫ ꯑꯗꯨꯒ ꯑꯇꯣꯞꯄ ꯄꯥꯎ ꯑꯃꯗ CAU ꯏꯝꯐꯥꯜꯒꯤ ꯃꯍꯩꯔꯣꯏ ꯑꯅꯤꯅ ꯑꯣꯜ ꯏꯟꯗꯤꯌꯥꯒꯤ ꯇꯣꯄꯔ ꯇꯥꯔꯛꯂꯦ꯫ ꯆꯍꯤ 25ꯗ ARS 119 ꯄꯨꯊꯣꯛꯄ ꯉꯝꯈ꯭ꯔꯦ ꯍꯥꯏꯕ ꯚꯥꯏꯁ ꯆꯥꯟꯁꯦꯂꯔꯒꯤ ꯋꯥꯐꯝ ꯀꯣꯠ ꯇꯧꯗꯨꯅ ꯁꯅꯥ ꯂꯩꯕꯥꯛꯇ ꯐꯣꯡꯂꯤ꯫ ꯑꯔꯣꯏꯕꯗ ꯏꯔꯩꯕꯥꯛꯀꯤ ꯑꯍꯥꯟꯕ ꯂꯩꯃꯥꯏꯗ ꯌꯥꯎꯔꯤꯕꯁꯤ ꯁ꯭ꯇꯦꯠꯀꯤ ꯁꯦꯟꯃꯤꯠꯂꯣꯟ ꯐꯒꯠꯍꯟꯅꯕ ꯃꯤꯌꯥꯝꯅ ꯋꯥꯔꯛ ꯀꯜꯆꯔ ꯁꯥꯒꯠꯅꯕ ꯍꯣꯠꯅꯃꯤꯟꯅꯁꯤ ꯍꯥꯏꯕ L ꯖꯌꯟꯇꯀꯨꯃꯥꯔꯒꯤ ꯋꯥꯐꯝ꯫ ꯑꯗꯨꯒ ꯑꯇꯣꯞꯄ ꯑꯃꯗꯅ 10th ꯁꯦꯗꯨꯜꯒꯤ ꯃꯈꯥꯗ MLA ꯅꯤꯄꯥꯟ ꯗꯤꯁꯀ꯭ꯋꯥꯂꯤꯐꯥꯏ ꯇꯧꯅꯕ ꯊꯥꯔꯛꯈꯤꯕ ꯀꯦꯁ ꯍꯤꯌꯥꯔꯤꯡ ꯆꯠꯊꯈ꯭ꯔꯦ ꯍꯥꯏꯕ ꯄꯥꯎꯁꯤꯃ ꯏꯔꯩꯕꯥꯛꯇ ꯉꯁꯤ ꯃꯔꯨꯑꯣꯏꯕ ꯄꯥꯎ ꯑꯣꯏꯅ ꯐꯣꯡꯂꯤ꯫ ꯍꯥꯏꯔꯤꯕ ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯁꯤꯒꯤ ꯃꯇꯥꯡꯗ ꯈꯟꯅꯅꯕ ꯑꯃꯗꯤ ꯃꯍꯥꯛꯀꯤ ꯑꯣꯏꯕ ꯋꯥꯈꯜꯂꯣꯟ ꯈꯤꯇꯪ ꯊꯝꯕꯤꯅꯅꯕ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯕꯤꯗꯨꯅ ꯂꯩꯕꯁꯤ ꯀꯪꯂꯩꯄꯥꯛꯀꯤ ꯃꯩꯔꯥꯒꯤ ꯆꯤꯐ ꯑꯦꯗꯤꯇꯔ ꯑꯣꯖꯥ ꯑꯩꯈꯣꯏꯒꯤ ꯋꯥꯡꯈꯦꯝꯆꯥ ꯁꯝꯖꯥꯏꯅꯤ꯫ ꯑꯣꯖꯥꯕꯨ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯑꯍꯥꯟꯕꯗ ꯑꯩꯈꯣꯏꯒꯤ ꯃꯔꯨꯑꯣꯏꯕ ꯄꯥꯎ ꯑꯣꯏꯅ ꯄꯥꯎꯆꯦ ꯄꯨꯝꯅꯃꯛꯇ ꯌꯥꯎꯔꯤꯕ ꯑꯩꯈꯣꯏꯒꯤ ꯁ꯭ꯄꯤꯀꯔꯒꯤ ꯇ꯭ꯔꯥꯏꯕ꯭ꯌꯨꯅꯦꯜꯅ MLA ꯅꯤꯄꯥꯟꯒꯤ ꯗꯤꯁꯀ꯭ꯋꯥꯂꯤꯐꯤꯀꯦꯁꯟ ꯀꯦꯁꯀꯤ ꯍꯤꯌꯥꯔꯤꯡ ꯆꯠꯊꯕ ꯍꯧꯈ꯭ꯔꯦ꯫ ꯃꯗꯨꯗ ꯑꯩꯈꯣꯏꯒꯤ ꯁ꯭ꯌꯥꯝꯀꯨꯃꯥꯔꯒꯤ ꯂꯩꯔꯤꯕ ꯄꯣꯠꯇꯨꯃꯗꯤ ꯑꯣꯒꯁ 3ꯗ ꯂꯥꯎꯊꯣꯛꯀꯅꯤ ꯍꯥꯏꯅ ꯔꯤꯖꯔꯚ ꯊꯝꯈ꯭ꯔꯦ꯫ ꯑꯗꯨꯒ ꯑꯇꯣꯞꯄ ꯂꯦꯝꯍꯧꯔꯤꯕ ꯀꯣꯡꯒ꯭ꯔꯦꯁꯇꯒꯤ ꯆꯣꯡꯁꯤꯜꯂꯛꯄ ꯑꯩꯈꯣꯏꯒꯤ MLA ꯇꯔꯦꯠꯀꯤꯗꯤ ꯆꯌꯣꯜ 4ꯒꯤ ꯃꯇꯝ ꯍꯥꯏꯕ ꯇꯥꯔꯦ, ꯌꯩꯊꯣꯛꯈꯤꯕ, ꯁꯤ ꯃꯈꯣꯏ ꯃꯔꯨꯑꯣꯏꯕ ꯄꯥꯎ ꯑꯣꯏꯅ ꯄꯥꯎꯆꯦ ꯑꯅꯝꯕꯗ ꯂꯣꯏ ꯌꯥꯎꯅꯔꯦ ꯍꯥꯏꯕ ꯇꯥꯔꯦ꯫ ꯂꯥꯛꯏꯕ ꯋꯥꯐꯝꯗꯤ ꯍꯧꯖꯤꯛ ꯍꯣꯏ ꯃꯁꯤ ꯀꯣꯔꯠ, ꯑꯩꯈꯣꯏꯒꯤ ꯁ꯭ꯌꯥꯝꯀꯨꯃꯥꯔꯒꯤ ꯀꯦꯁꯁꯤ ꯀꯣꯔꯠ ꯌꯧꯅꯔꯨꯔꯀꯥꯟꯗ ꯀꯣꯔꯠꯅ ꯑꯃꯨꯛ ꯊꯥꯡꯊꯔꯛꯑꯀꯥꯟꯗ ꯑꯩꯈꯣꯏꯒꯤ ꯁ꯭ꯄꯤꯀꯔꯒꯤ ꯇ꯭ꯔꯥꯏꯕ꯭ꯌꯨꯅꯦꯜꯗ ꯑꯃꯨꯛ ꯈꯟꯅꯕ ꯍꯧꯔꯛꯄꯅꯤ꯫ ꯍꯣꯏ, ꯈꯤꯇꯪꯕꯨꯗꯤ ꯊꯦꯡꯊꯔꯒꯁꯨ ꯁꯤꯒꯨꯝꯕ ꯈꯣꯡꯊꯥꯡ ꯑꯃ ꯂꯧꯈꯠꯂꯛꯑꯒ ꯗꯦꯃꯣꯀ꯭ꯔꯦꯁꯤꯒꯤ ꯑꯆꯨꯝ ꯆꯨꯝꯗ ꯑꯔꯥꯟ ꯑꯍꯨꯏ ꯃꯌꯥꯝꯁꯤ ꯆꯨꯝꯊꯣꯛꯀꯗꯧꯕ ꯑꯗꯨꯒꯨꯝꯕ ꯈꯣꯡꯊꯥꯡ ꯑꯃꯅꯤꯅ ꯑꯩꯈꯣꯏ ꯂꯧꯕ ꯌꯥꯕ꯭ꯔꯥ? ꯑꯗꯨꯒ ꯀꯗꯥꯏ ꯐꯥꯎꯕ ꯃꯁꯤꯅ ꯑꯩꯈꯣꯏꯒꯤ ꯗꯦꯃꯣꯀ꯭ꯔꯦꯁꯤꯒꯤ ꯃꯁꯛ ꯐꯖꯍꯟꯒꯗꯧꯔꯤꯕꯅꯣ ꯍꯥꯏꯕꯗꯨꯁꯨ ꯈꯤꯇꯪ ꯅꯩꯅꯕꯤꯒꯅꯤ, ꯑꯣꯖꯥ꯫ ꯃꯁꯤ ꯀꯩꯁꯨ ꯆꯥꯜꯂ ꯑꯩꯈꯣꯏ ꯊꯦꯡꯉꯁꯨ ꯊꯦꯡꯅ ꯑꯩꯈꯣꯏꯒꯤ ꯑꯣꯅꯔꯦꯕꯜ ꯑꯩꯈꯣꯏꯒꯤ ꯀꯩꯅꯣꯒꯤ ꯁ꯭ꯄꯤꯀꯔꯒꯤ ꯇ꯭ꯔꯤꯕ꯭ꯌꯨꯅꯦꯜꯗ ꯂꯥꯛꯏꯕꯁꯦ ꯑꯩ ꯌꯥꯝ ꯐꯖꯩ, ꯑꯩ ꯃꯁꯤꯃ welcome ꯇꯧꯏ꯫ ꯑꯗꯣ ꯃꯁꯤ ꯃꯇꯝ ꯑꯃꯗ ꯑꯩꯈꯣꯏꯒꯤ MLAꯁꯤꯡ ꯑꯩꯈꯣꯏꯒꯤ ꯃꯅꯤꯄꯨꯔꯗ ꯑꯣꯏꯔꯁꯨ 60 ꯀꯥꯔꯛꯄ ꯑꯣꯏꯔꯒꯁꯨ, ꯃꯇꯝ ꯑꯃꯗꯤ ꯑꯩꯈꯣꯏꯒꯤ ꯑꯦꯟꯇꯤ ꯗꯤꯐꯦꯛꯁꯟ ꯂꯣ, 10th ꯁꯦꯗꯨꯜꯒꯁꯤ ꯂꯩꯇ꯭ꯔꯤꯉꯩ ꯃꯇꯝꯗꯒꯤꯗꯤ ꯌꯥꯝ ꯇꯣꯏꯅ ꯑꯩꯈꯣꯏꯒꯤ ꯃꯅꯤꯄꯨꯔꯗ ꯑꯩꯈꯣꯏꯒꯤ MLA, ꯑꯩꯈꯣꯏꯒꯤ ꯃꯤꯅꯤꯁꯇꯔꯁꯤ ꯑꯩꯈꯣꯏꯒꯤ 30ꯒꯤ ꯃꯊꯛ ꯑꯣꯏꯕ ꯌꯥꯎꯈ꯭ꯔꯦꯕ꯫ ꯑꯗꯨꯅ ꯃꯇꯝꯗ ꯀꯔꯤꯒꯨꯝꯕ ꯑꯃ ꯑꯩꯈꯣꯏꯒꯤ ꯂꯤꯗꯔꯁꯤꯞꯁꯦ ꯄꯥꯝꯗꯕ ꯑꯣꯏꯔꯒꯗꯤ ꯃꯣꯏꯅ ꯆꯣꯡꯊꯣꯛ ꯆꯣꯡꯁꯤꯟ ꯇꯧꯔꯒ ꯁꯔꯀꯥꯔꯁꯤ ꯌꯥꯝ ꯇꯣꯏꯅ ꯊꯨꯒꯥꯏꯕꯒꯤ ꯑꯗꯨꯒꯨꯝꯕ ꯌꯥꯝꯅ ꯁ꯭ꯇꯦꯕꯜ ꯑꯣꯏꯗꯕ ꯁꯔꯀꯥꯔ ꯑꯃ ꯑꯗꯨꯝ ꯌꯥꯝ ꯇꯣꯏꯅ ꯂꯩꯈꯤꯑꯕ꯫ ꯑꯗꯨ ꯄꯨꯝꯅꯃꯛ ꯁꯨꯃꯥꯏꯅ ꯑꯩꯈꯣꯏꯒꯤ ꯃꯥꯏ ꯍꯣꯔꯁ ꯔꯥꯏꯗꯤꯡ ꯇꯧꯅꯕ, ꯑꯃꯒꯤ ꯆꯣꯡꯅꯕ, ꯑꯗꯒꯤ ꯃꯥꯒꯤ ꯀꯩꯅꯣ ꯄꯥꯔꯇꯤꯒꯤ ꯃꯥꯒꯤ ꯀꯔꯤꯒꯤ ꯆꯠꯅ ꯄꯊꯥꯞ ꯊꯨꯒꯥꯏꯔꯀꯥꯟꯗ ꯇꯧꯕꯁꯤꯅ ꯑꯩꯈꯣꯏꯒꯤ ꯌꯥꯝꯅ ꯃꯔꯥ ꯆꯦꯟꯕ ꯁꯔꯀꯥꯔꯁꯤ ꯑꯣꯏꯗꯦ꯫ ꯑꯗ ꯚꯥꯔꯠꯀꯤ ꯁ꯭ꯇꯦꯠ ꯈꯨꯗꯤꯡꯃꯛꯇ ꯇꯧꯔꯛꯄꯗꯒꯤ ꯃꯁꯤ ꯑꯩꯈꯣꯏꯒꯤ BJPꯒꯤ ꯃꯇꯝꯗ ꯑꯩꯈꯣꯏꯒꯤ ꯃꯁꯤꯒꯤ ꯁꯪꯕꯤꯙꯥꯟꯒꯤ ꯑꯩꯈꯣꯏꯒꯤ 10th schedule anti ꯗꯤꯐꯦꯛꯁꯟ ꯔꯨꯜꯁꯦ ꯑꯩꯈꯣꯏ ꯁꯦꯝꯒꯦꯅ ꯆꯣꯡꯊꯣꯛ ꯆꯣꯡꯁꯤꯟꯁꯤ ꯌꯥꯗꯕꯒꯤꯁꯤ ꯂꯩꯈꯤꯕꯅꯦꯀꯣ꯫ ꯑꯗꯣ ꯃꯁꯤ ꯂꯥꯛꯄꯗꯒꯤꯗꯤ ꯌꯥꯝ ꯐꯖꯅ ꯚꯥꯔꯠꯇ ꯑꯩꯈꯣꯏꯒꯤ ꯌꯥꯝꯅ ꯗꯦꯃꯣꯀ꯭ꯔꯦꯁꯤꯒꯤ ꯃꯁꯛ ꯑꯁꯤ ꯀꯥꯏꯗꯅ ꯐꯖꯅ ꯆꯠꯊꯕꯁꯤ ꯂꯥꯛꯏ꯫ ꯃꯁꯤꯅ ꯁꯥꯁꯟꯗ ꯀꯔꯤꯗ ꯃꯌꯥꯝ ꯑꯃ ꯃꯤꯌꯥꯝꯒꯤ ꯃꯤꯍꯨꯠꯅ ꯂꯩꯉꯥꯛ ꯁꯥꯁꯟꯁꯦ ꯐꯖꯅ ꯇꯧꯕꯒꯤ ꯃꯃꯤ ꯑꯃꯗꯤ ꯇꯥꯕ ꯎꯔꯛꯈꯤꯕ꯫ ꯑꯗꯨꯕꯨ ꯃꯁꯤ ꯄꯨꯝꯅꯃꯛꯁꯦ ꯑꯩꯈꯣꯏ ꯊꯨꯒꯥꯏꯔꯀꯥꯟꯗ ꯆꯣꯡꯊꯣꯛ ꯆꯣꯡꯁꯤꯟ ꯇꯧꯕꯒꯤ ꯊꯕꯛꯁꯤꯁꯨ ꯑꯗꯨꯃꯛ ꯂꯥꯛꯑꯦꯕ꯫ ꯑꯗ ꯍꯧꯖꯤꯛ ꯂꯥꯛꯏꯕ ꯋꯥꯐꯝꯗꯤ 2017ꯒꯤꯗ ꯄꯥꯡꯊꯣꯛꯈꯤꯕ ꯑꯩꯈꯣꯏꯒꯤ ꯑꯦꯁꯦꯝꯕ꯭ꯂꯤ ꯏꯂꯦꯛꯁꯟ ꯑꯗꯨꯗ ꯀꯪꯒ꯭ꯔꯦꯁꯇꯒꯤ ꯑꯩꯈꯣꯏꯒꯤ ꯃꯣꯏ ꯁ꯭ꯌꯥꯝꯀꯨꯃꯥꯔ ꯍꯥꯟꯅ ꯆꯣꯡꯁꯤꯜꯂꯛꯑꯦ꯫ ꯑꯗꯨꯒꯤ ꯃꯇꯨꯡꯗ ꯑꯩꯈꯣꯏꯒꯤ ꯑꯣꯅꯔꯦꯕꯜ ꯑꯩꯈꯣꯏꯒꯤ MLA ꯇꯔꯦꯠ ꯑꯃꯁꯨ ꯑꯩꯈꯣꯏꯒꯤ BJPꯗ ꯆꯪꯁꯤꯟꯈꯤꯕꯅꯦꯀꯣ꯫ ꯑꯗ ꯌꯥꯝꯅ ꯉꯛꯏꯕꯗꯤ ꯃꯣꯏꯁꯤ ꯆꯪꯁꯤꯟꯈꯤꯕ ꯃꯇꯝꯁꯤꯗ, ꯃꯇꯝꯗꯨꯗ ꯑꯩꯈꯣꯏꯒꯤ ꯆꯪꯁꯤꯟꯈꯤꯕ ꯃꯇꯝꯁꯤꯗ ꯑꯩꯈꯣꯏꯒꯤ ꯃꯥꯁꯤꯅ ꯆꯪꯁꯤꯟꯈꯤꯕꯁꯤ ꯃꯣꯏꯒꯤ ꯀꯣꯔꯝ ꯐꯥꯗꯅ, ꯑꯗꯒꯤ 1/3 ꯀꯣ, ꯁꯤ ꯌꯥꯎꯗꯕꯤꯗ ꯃꯣꯏꯅ ꯁꯤꯗ ꯆꯣꯡꯁꯤꯜꯂꯛꯈꯤꯕꯅꯦꯕ꯫ ꯃꯇꯝꯗꯨꯗꯒꯤ ꯃꯣꯏꯁꯤꯅ ꯂꯥꯛꯏꯕꯁꯤ ꯑꯦꯟꯇꯤ ꯗꯤꯐꯦꯛꯁꯟ ꯂꯣꯒꯤ ꯑꯩꯈꯣꯏ 10th ꯁꯦꯗꯨꯜꯁꯤ ꯊꯨꯒꯥꯏꯔꯒ ꯆꯪꯉꯛꯏ ꯍꯥꯏꯕꯁꯦ ꯃꯁꯤ ꯑꯩꯈꯣꯏ ꯂꯣꯏꯅꯃꯛ ꯈꯪꯉꯦꯕ꯫ ꯑꯗ ꯋꯥꯏ ꯁꯤꯗ ꯍꯪꯅꯤꯡꯕ ꯋꯥꯍꯪ ꯑꯃꯅ, ꯀꯔꯤꯒꯤꯗꯃꯛꯇ ꯃꯇꯝꯗꯨꯗ ꯑꯩꯈꯣꯏꯒꯤ ꯁ꯭ꯄꯤꯀꯔ ꯃꯇꯝꯗꯨꯗ ꯃꯥꯅ ꯂꯥꯟꯅ ꯆꯪꯉꯛꯑꯦ ꯍꯥꯏꯕꯁꯤ ꯈꯪꯉꯛꯑꯦ꯫ ꯈꯪꯉꯀꯥꯟꯗ ꯃꯇꯝꯗꯨꯗ ꯆꯍꯤ 2 ꯃꯈꯥꯏꯁꯤ, ꯆꯍꯤ 2ꯒ ꯊꯥ 4ꯃꯨꯛꯁꯤ ꯀꯩꯅꯣꯗ ꯐꯥꯗꯅ ꯃꯣꯏꯗꯤ ꯀꯔꯝ ꯇꯧꯅ ꯂꯩꯕ ꯋꯥꯍꯪ ꯑꯃꯗꯤ ꯂꯥꯛꯏ꯫ ꯑꯣꯅꯔꯦꯕꯜ ꯑꯩꯈꯣꯏꯒꯤ ꯁ꯭ꯄꯤꯀꯔꯁꯦ ꯑꯩꯈꯣꯏꯒꯤ ꯌꯥꯝꯅ BJPꯒꯤ ꯑꯩꯈꯣꯏ ꯀꯩꯅꯣꯗꯒꯤ ꯍꯧꯔꯛꯄ, RSSꯇꯒꯤ ꯍꯧꯔꯛꯄ, ꯌꯥꯝꯅ ꯁꯦꯡꯕ, ꯌꯥꯝ ꯗꯥꯏꯅꯥꯃꯤꯛ ꯑꯣꯏꯕ, ꯑꯗꯒꯤ ꯃꯥꯒꯤ ꯁ꯭ꯄꯤꯀꯔꯒꯤ ꯇ꯭ꯔꯥꯏꯕ꯭ꯌꯨꯅꯦꯜꯗ ꯐꯖꯅ ꯃꯥꯒꯤ ꯁꯤ ꯈꯪꯕ ꯑꯃꯅꯦꯕ꯫ ꯑꯗꯨꯕꯨ ꯃꯇꯝꯗꯨꯗ ꯀꯣꯂꯤꯁꯟ ꯒꯣꯔꯃꯦꯟ, BJP lead ꯇꯧꯕ ꯒꯣꯔꯃꯦꯟ ꯑꯃ ꯂꯥꯛꯑꯦ꯫ ꯂꯩꯕ ꯃꯇꯝꯁꯤꯗ ꯀꯪꯒ꯭ꯔꯦꯁꯇꯒꯤ ꯑꯦꯟꯇꯤ ꯗꯤꯐꯦꯛꯁꯟ ꯂꯣ, 10th schedule ꯃꯌꯥꯝꯁꯤꯒꯤ ꯂꯣꯏꯅꯃꯛ ꯀꯔꯤꯝꯇ ꯀꯤꯗ꯭ꯔꯀꯥꯟꯗ ꯀꯣꯡꯒ꯭ꯔꯦꯁꯇ ꯑꯩꯈꯣꯏꯒꯤ ꯀꯩꯅꯣ, ꯀꯣꯡꯒ꯭ꯔꯦꯁꯇꯒꯤ ꯖꯝ ꯇꯧꯁꯤꯜꯂꯛꯄ ꯃꯇꯝꯗ ꯁ꯭ꯄꯤꯀꯔꯅ ꯈꯨꯠ ꯊꯥꯗꯦ꯫ ꯑꯗ ꯑꯦꯁꯦꯝꯕ꯭ꯂꯤꯒꯤ ꯃꯤꯐꯝꯗ ꯐꯥꯎꯗ ꯃꯣꯏꯁꯤ ꯑꯣꯄꯣꯖꯤꯁꯟꯒꯤ ꯀꯩꯅꯣꯗ ꯑꯗꯨꯝ ꯐꯝꯃꯤꯕꯅ ꯃꯣꯏꯁꯦ꯫ ꯈ꯭ꯋꯥꯏ ꯉꯛꯄꯅꯦ ꯑꯩꯈꯣꯏꯗ꯫ ꯃꯅꯤꯄꯨꯔꯗ ꯉꯛꯄꯁꯤ ꯃꯅꯤꯄꯨꯔ ꯑꯦꯁꯦꯝꯕ꯭ꯂꯤꯗ ꯑꯩꯈꯣꯏꯒꯤ ꯐ꯭ꯂꯣꯔ ꯃꯅꯨꯡꯁꯤꯗ ꯍꯥꯎꯁ ꯃꯅꯨꯡꯗ ꯑꯗꯨꯝ ꯎꯔꯤꯅꯦꯕꯀꯣ꯫ ꯑꯗꯨ ꯂꯥꯛꯑꯦ, ꯂꯥꯛꯑꯀꯥꯟꯗ ꯍꯧꯖꯤꯛ ꯋꯥꯏꯗ ꯑꯩꯈꯣꯏꯒꯤ ꯆꯍꯤ 2ꯒ ꯊꯥ 4ꯃꯨꯛ ꯁꯨꯔꯛꯄ ꯃꯇꯝꯁꯤꯗ ꯁ꯭ꯄꯤꯀꯔꯅ ꯃꯣꯏꯗ ꯁꯨꯃꯣꯟ ꯊꯥꯔꯦ, ꯑꯩꯈꯣꯏꯒꯤ ꯑꯦꯁꯦꯝꯕ꯭ꯂꯤ ꯁꯦꯀ꯭ꯔꯦꯇꯔꯤꯒꯤ ꯈꯨꯠꯊꯥꯡꯗꯒꯤ꯫ ꯑꯗꯣ ꯉꯔꯥꯡꯗꯒꯤ ꯑꯩꯈꯣꯏ ꯅꯍꯥꯟꯗꯒꯤ ꯇꯧꯔꯀꯥꯟꯗ ꯉꯁꯤ ꯃꯥꯒꯤ ꯇ꯭ꯔꯤꯕ꯭ꯌꯨꯅꯦꯜꯗ ꯑꯩꯈꯣꯏ ꯇ꯭ꯔꯥꯌꯦꯜ ꯆꯠꯊꯕ ꯍꯧꯔꯛꯏꯅꯦꯕ꯫ ꯑꯗꯨꯅ ꯃꯁꯤ ꯑꯩꯅ ꯑꯩꯈꯣꯏꯒꯤ ꯑꯣꯅꯔꯦꯕꯜ ꯁ꯭ꯄꯤꯀꯔꯁꯤ ꯑꯩꯈꯣꯏꯒꯤ ꯌꯥꯝꯅ ꯁꯦꯡꯕ, ꯑꯗꯒꯤ ꯌꯥꯝ ꯗꯥꯏꯅꯥꯃꯤꯛ ꯑꯣꯏꯕ, ꯌꯥꯝꯅ ꯑꯩꯈꯣꯏꯒꯤ ꯚꯥꯔꯠ ꯁꯪꯕꯤꯙꯥꯟꯕꯨ ꯏꯀꯥꯏ ꯈꯨꯝꯅꯖꯕ ꯑꯗꯨꯒꯨꯝꯕ ꯑꯩꯈꯣꯏꯒꯤ ꯍꯥꯎꯁꯀꯤ ꯑꯩꯈꯣꯏꯒꯤ ꯁꯨꯃꯥꯏꯅ ꯈꯟꯕꯅꯦꯕ꯫ ꯑꯗꯨꯕꯨ ꯀꯔꯤꯒꯤꯗꯃꯛꯇ ꯃꯇꯝ ꯀꯨꯏꯅ ꯆꯍꯤ 2ꯒ ꯊꯥ 4ꯃꯨꯛꯁꯤ ꯅꯝꯁꯤꯟꯗꯅ ꯃꯤꯒꯤ ꯑꯦꯟꯇꯤ ꯗꯤꯐꯦꯛꯁꯟ ꯂꯣ, 10th ꯁꯦꯗꯨꯜꯒ ꯂꯩꯔꯤꯉꯩ ꯍꯧꯖꯤꯛꯇ ꯇꯧꯔꯛꯄ ꯍꯥꯏꯕꯁꯦ, ꯃꯁꯤꯃ ꯈꯤꯇꯪ ꯑꯉꯛꯄ ꯑꯃꯗꯤ ꯄꯣꯛꯏ꯫ ꯑꯗꯨꯕꯨ ꯊꯦꯡꯁꯨ ꯊꯦꯡꯅ ꯑꯆꯨꯝꯕꯁꯤ ꯑꯩꯈꯣꯏꯒꯤ ꯐꯪꯍꯟꯅꯕ ꯍꯣꯠꯅꯔꯛꯄꯁꯤꯗꯤ ꯑꯩꯈꯣꯏ ꯃꯁꯤ ꯌꯥꯝꯅ, ꯃꯁꯤꯗ ꯀꯔꯤꯝꯇ ꯑꯩꯒꯤ ꯃꯤꯒꯤ ꯌꯦꯡꯐꯝ ꯊꯣꯛꯇꯦ꯫ ꯚꯥꯔꯠ ꯁꯪꯕꯤꯙꯥꯟꯁꯤꯕꯨ ꯃꯥꯅ ꯁꯤꯒꯤ ꯗꯦꯃꯣꯀ꯭ꯔꯦꯁꯤꯒꯤ ꯃꯁꯛ ꯊꯣꯛꯍꯟꯒꯗꯕꯅꯤ꯫ ꯑꯗꯨꯀꯥꯟꯗ ꯀꯩꯅꯣ ꯑꯩꯈꯣꯏꯒꯤ ꯌꯥꯝꯅ ꯂꯩꯕ ꯌꯣꯟꯕ ꯌꯥꯕꯗꯧꯅ ꯊꯣꯟꯗ ꯍꯦꯛꯇ ꯑꯩꯈꯣꯏ ꯁꯛꯇꯤ ꯄꯥꯏꯗ꯭ꯔꯗꯤ ꯌꯥꯗꯕ, ꯁꯛꯇꯤ ꯄꯥꯏꯗ꯭ꯔꯗꯤ ꯂꯩ ꯌꯥꯗꯕꯒꯤ ꯃꯑꯣꯡꯗ ꯑꯩꯈꯣꯏꯒꯤ ꯍꯦꯛꯇ ꯑꯦꯟꯇꯤ ꯗꯤꯐꯦꯛꯁꯟ ꯂꯣꯒꯁꯤ ꯊꯨꯒꯥꯏꯔꯒꯅ ꯆꯨꯝꯁꯤꯜꯂꯛꯄ ꯃꯌꯥꯝ ꯍꯥꯏꯕꯁꯦ, ꯃꯁꯤ ꯌꯥꯝ ꯐꯖꯗꯦ꯫ ꯂꯣ ꯃꯦꯀꯔ, ꯂꯦꯖꯤꯁꯂꯦꯆꯔ ꯍꯥꯏꯕꯗꯤ ꯑꯁꯦꯡꯕ ꯃꯥꯒꯤ ꯆꯠꯅ ꯄꯊꯥꯞ, ꯃꯥꯒꯤ ꯄ꯭ꯔꯤꯟꯁꯤꯄꯜ ꯀꯣ, ꯃꯌꯥꯝꯁꯤ ꯉꯥꯛꯅ ꯂꯩꯒꯗꯕꯅꯦꯕ꯫ ꯑꯗꯨꯒꯤꯗꯃꯛꯇ ꯋꯥꯌꯦꯜ ꯀꯥꯇꯤꯒꯤꯗꯃꯛꯇ ꯁ꯭ꯄꯤꯀꯔꯅ ꯐꯝꯗꯨꯅ ꯂꯩꯔꯤꯕꯅꯦꯕ꯫ ꯑꯗꯨꯅ ꯁ꯭ꯄꯤꯀꯔꯅ ꯇꯥꯏꯝ ꯇꯨ ꯇꯥꯏꯝ, ꯃꯇꯝ ꯃꯇꯝꯒꯤ ꯑꯣꯏꯅ ꯑꯗꯨꯃꯥꯏꯅ ꯑꯍꯦꯟꯕ ꯊꯕꯛ ꯇꯧꯔꯛꯄ, ꯁꯪꯕꯤꯙꯥꯟꯒꯤ ꯆꯠꯅꯔꯤꯕ ꯊꯨꯒꯥꯏꯕ ꯃꯌꯥꯝ ꯄꯨꯝꯅꯃꯛꯇꯨꯗꯤ ꯃꯣꯏꯅ ꯑꯗꯨ ꯃꯥꯒꯤ ꯇ꯭ꯔꯥꯏꯕ꯭ꯌꯨꯅꯦꯜꯗ ꯍꯤꯌꯥꯔꯤꯡ ꯆꯠꯊꯔꯀꯥꯟꯗ ꯃꯣꯏꯁꯦ ꯗꯤꯁꯀ꯭ꯋꯥꯂꯤꯐꯤꯀꯦꯁꯟ ꯇꯧꯍꯧꯒꯗꯕꯅꯦꯕ꯫ ꯑꯗꯨꯒ ꯌꯥꯗꯦꯕ ꯈꯪꯒꯗꯕꯅꯦꯕ꯫ ꯑꯗꯨ ꯑꯣꯏꯔꯒꯗꯤ ꯀꯔꯤꯁꯨ ꯇꯧꯔꯣꯏꯕ꯫ ꯑꯗꯨꯅ ꯁ꯭ꯄꯤꯀꯔꯁꯦ ꯌꯥꯝ ꯁꯦꯡꯅ ꯑꯩꯈꯣꯏꯒꯤ ꯀꯔꯤꯃꯠꯇ ꯑꯩꯒꯤ ꯃꯤꯒꯤ ꯍꯦꯟꯅ ꯅꯥꯏꯗꯕ ꯃꯥꯒꯤ ꯑꯃ ꯆꯪꯉꯤ꯫ ꯑꯗꯨꯅ ꯑꯣꯅꯔꯦꯕꯜ ꯑꯩꯈꯣꯏꯒꯤ ꯁ꯭ꯄꯤꯀꯔꯅ ꯊꯦꯡꯉꯁꯨ ꯊꯦꯡꯅ ꯇꯧꯔꯛꯏꯕꯨꯗꯤ ꯊꯥꯒꯠꯂꯤ, ꯑꯗꯨꯕꯨ ꯆꯍꯤ 2 ꯃꯈꯥꯏꯔꯣꯝꯒꯤ ꯃꯅꯨꯡꯁꯤꯗ ꯌꯥꯝ ꯊꯦꯡꯅ ꯒ꯭ꯌꯥꯟ ꯇꯥꯔꯛꯄꯁꯦ, ꯌꯥꯝꯅ ꯊꯦꯡꯅ ꯒ꯭ꯌꯥꯟ ꯇꯥꯔꯛꯄꯁꯦ ꯌꯥꯝ ꯃꯥꯡꯉꯤ꯫ ꯌꯥꯝ ꯃꯥꯡꯉꯤꯗꯤ ꯑꯩꯈꯣꯏꯒꯤ ꯃꯥꯡꯕ ꯇꯥꯛꯄ ꯂꯣꯏꯔꯒ ꯒ꯭ꯌꯥꯟ ꯇꯥꯕ ꯍꯥꯏꯕ ꯑꯃ ꯂꯩꯕꯁꯦ, ꯋꯥꯈꯜ ꯇꯥꯔꯛꯄ ꯍꯥꯏꯕꯁꯦ, ꯃꯁꯤ ꯐꯠꯇꯦꯕ꯫ ꯑꯗꯨꯅ ꯃꯇꯝꯗꯨꯗ ꯑꯩꯅ ꯈꯪꯗꯕ ꯂꯩꯔꯒꯁꯨ ꯑꯈꯪꯕꯁꯤꯗ ꯍꯪꯉꯀꯥꯟꯗ ꯀꯩꯗꯧꯁꯤꯒꯦ ꯍꯥꯏꯕꯁꯤ ꯇꯥꯟꯅꯕ ꯇꯤꯛꯇꯝꯕ ꯃꯌꯥꯝ ꯇꯧꯐꯝ ꯊꯣꯛꯏ꯫ ꯑꯗꯨꯅ ꯃꯁꯤꯗ ꯑꯩꯈꯣꯏꯒꯤ ꯁꯦꯡꯉꯕ ꯑꯩꯈꯣꯏꯒꯤ ꯍꯥꯎꯁ ꯑꯦꯁꯦꯝꯕ꯭ꯂꯤꯒꯤ ꯑꯣꯏꯕ ꯁꯤ ꯃꯤꯅ ꯀꯩꯅꯣꯝꯅ ꯍꯦꯛ ꯀꯅꯥ ꯀꯔꯤ ꯍꯥꯏꯅꯈꯤꯅꯤ ꯍꯥꯏꯕꯒꯤ ꯋꯥ ꯑꯃꯁꯨ ꯂꯩꯕ꯫ ꯑꯗꯨꯒꯤꯕꯨꯅꯤ꯫ ꯑꯗꯨꯕꯨ ꯐꯩ, ꯑꯗꯨꯕꯨ ꯌꯦꯡꯕ ꯇꯥꯏ꯫ ꯃꯥꯅ ꯁꯤ ꯄꯣꯁꯄꯣꯟ ꯇꯧꯈꯤꯗꯅ ꯇꯧꯔꯨꯕ ꯇꯥꯛꯁꯦ꯫ ꯑꯗꯨꯅ ꯀꯩꯅꯣꯒꯤ ꯑꯩꯈꯣꯏꯒꯤ ꯁ꯭ꯄꯤꯀꯔꯒꯤ ꯑꯁꯦꯡꯕ ꯃꯥꯒꯤ ꯔꯥꯏ ꯑꯗꯨ ꯑꯩꯈꯣꯏꯅ ꯂꯥꯛꯀꯅꯦꯅ ꯈꯜꯂꯤ꯫ ꯑꯗꯨꯅ ꯑꯩꯅ ꯍꯥꯏꯖꯅꯤꯡꯕꯗꯤ, ꯂꯣ ꯃꯦꯀꯔ ꯑꯣꯏꯕꯤꯔꯤꯕ, ꯃꯤꯌꯥꯝꯒꯤ ꯃꯤꯍꯨꯠ ꯑꯣꯏꯕꯤꯔꯤꯕ ꯄꯨꯝꯅꯃꯛ ꯑꯁꯤꯁꯤꯗ ꯑꯩꯈꯣꯏꯒꯤ ꯂꯩꯉꯥꯛ ꯁꯥꯁꯟ ꯄꯥꯏꯕ ꯌꯧꯕꯤꯔꯀꯥꯟꯗ ꯁꯛꯇꯤꯅ ꯃꯥꯡꯒ ꯊꯥꯔꯒ ꯑꯩꯒꯤ ꯀꯥꯟꯅꯕꯅ ꯍꯦꯟꯅ ꯃꯥꯡ ꯎꯔꯀꯥꯟꯗ ꯆꯣꯡꯊꯣꯛ ꯆꯣꯡꯁꯤꯟ ꯇꯧꯔꯀꯥꯟꯗ ꯌꯥꯝ ꯁ꯭ꯇꯦꯕꯜ ꯑꯣꯏꯗꯕ ꯁꯔꯀꯥꯔ ꯑꯃ ꯑꯣꯏꯅꯕ, ꯌꯥꯝꯅ ꯑꯩꯈꯣꯏꯒꯤ ꯑꯍꯣꯡꯕ ꯄꯣꯠ ꯑꯃ ꯑꯣꯏꯅ ꯑꯩꯈꯣꯏꯒꯤ MLAꯁꯤꯡ ꯑꯁꯤ ꯎꯍꯟꯕꯁꯦ ꯇꯧꯕꯤꯒꯅꯨ꯫ ꯚꯥꯔꯠ ꯁꯪꯕꯤꯙꯥꯟꯁꯤ ꯏꯀꯥꯏ ꯈꯨꯝꯅꯁꯤ꯫ ꯚꯥꯔꯠ ꯁꯪꯕꯤꯙꯥꯟꯒꯤ 10th schedule ꯀꯣ, ꯁꯤꯗ ꯂꯩꯔꯤꯕ ꯑꯦꯟꯇꯤ ꯗꯦꯐꯦꯛꯁꯟ ꯂꯣ ꯍꯥꯏꯁꯦ ꯂꯥꯏꯔꯤꯛ ꯂꯥꯏꯁꯨ ꯍꯩꯕ ꯉꯥꯛꯇꯅꯤ꯫ ꯍꯩꯇ꯭ꯔꯒꯁꯨ ꯂꯣ ꯃꯦꯀꯔ, ꯂꯣ ꯑꯩꯈꯣꯏꯒꯤ ꯑꯥꯏꯟ ꯈꯝ ꯑꯃꯗ ꯄꯥꯔꯒꯅꯦ, ꯁꯤ ꯇꯧꯕ ꯌꯥꯏ, ꯇꯧꯗ ꯌꯥꯗꯦ ꯍꯥꯏꯕꯗꯣ ꯈꯪꯉꯒ ꯑꯩꯈꯣꯏꯒꯤ MLA ꯑꯣꯏꯕꯤꯌꯨ꯫ ꯑꯗꯨꯒ ꯁꯤ ꯑꯩꯈꯣꯏꯒꯤ, ꯁꯤꯅ ꯑꯩꯈꯣꯏ ꯗꯦꯃꯣꯀ꯭ꯔꯦꯁꯤꯁꯦ ꯑꯩꯈꯣꯏꯒꯤ ꯐꯥꯒꯤ ꯐꯔꯥꯡ ꯑꯣꯏꯅ ꯈꯟꯕꯗꯨ ꯇꯧꯕꯤꯒꯅꯨ꯫ ꯑꯩꯈꯣꯏ ꯂꯦꯃꯦꯟ ꯑꯣꯏꯕ ꯃꯤꯆꯝ ꯄ꯭ꯔꯖꯥ ꯃꯌꯥꯝ ꯌꯥꯝ ꯋꯥꯔꯦ ꯌꯦꯡꯕꯗ꯫ ꯁꯤ ꯑꯩꯈꯣꯏꯒꯤ ꯃꯤꯌꯥꯝꯒꯤ ꯃꯤꯍꯨꯠꯅꯦꯗꯤ ꯍꯥꯏꯅꯤꯡꯗ꯭ꯔꯦꯕ꯫ ꯁꯤꯃ, ꯑꯗꯨꯒ ꯁ꯭ꯄꯤꯀꯔꯅꯁꯨ ꯀꯅꯥꯝꯇ ꯌꯦꯡꯕꯤꯗꯅ ꯑꯁꯦꯡꯕ ꯋꯥꯌꯦꯜꯗꯨ ꯇꯧꯕꯤꯌꯨ꯫ ꯑꯗ ꯌꯥꯝ ꯊꯦꯡꯅ ꯒ꯭ꯌꯥꯟ ꯇꯥꯕꯤꯔꯒꯁꯨ ꯒ꯭ꯌꯥꯟ ꯇꯥꯕꯁꯦ ꯃꯄꯨꯡ ꯐꯥꯅ ꯇꯧꯕꯤꯌꯨ꯫ ꯑꯗꯨꯅ ꯍꯧꯖꯤꯛ ꯃꯇꯝꯁꯤꯗ ꯁꯔꯀꯥꯔꯒꯤ ꯂꯥꯡꯉꯤꯒꯤ ꯃꯔꯛꯁꯤꯗ ꯁ꯭ꯄꯤꯀꯔꯒꯤ ꯋꯥꯌꯦꯜ ꯀꯥꯇꯤ ꯊꯥꯔꯛꯄꯁꯤꯗ ꯀꯔꯤꯅꯣ ꯍꯥꯏꯕ ꯑꯃ ꯃꯤꯅ ꯌꯥꯎꯔꯦꯕ꯫ ꯃꯥꯅꯦ, ꯃꯥꯅꯦ꯫ ꯁꯤꯗ ꯁ꯭ꯄꯤꯀꯔꯁꯤꯁꯨ ꯀꯩꯅꯣ ꯇꯧꯔꯤꯁꯤꯕꯣ, ꯑꯩꯈꯣꯏ ꯂꯨꯆꯤꯡꯕ ꯁꯤꯟꯕꯒꯤ ꯇꯧꯕ, ꯑꯗꯒꯤ ꯀꯣꯡꯒ꯭ꯔꯦꯁꯇꯒꯤ ꯆꯣꯡꯁꯤꯜꯂꯛꯄ ꯃꯣꯏ ꯇꯔꯦꯠꯁꯤꯕꯨ ꯃꯥꯅ ꯇꯧꯔꯒ ꯇꯧꯔꯤꯕ꯭ꯔꯥ? ꯃꯥꯁꯨ ꯆꯦꯌꯥꯔ ꯐꯂꯥꯒꯤ ꯄꯥꯏꯕꯁꯤꯗ ꯁꯤ ꯇꯧꯔꯛꯑꯕ꯭ꯔꯥ ꯍꯥꯏꯕꯁꯤ, ꯁꯤ ꯑꯩꯅ ꯍꯥꯏꯕ ꯅꯠꯇꯦ꯫ ꯃꯌꯥꯝꯒꯤ ꯑꯣꯏꯔꯤꯕ ꯄꯨꯝꯅꯃꯛꯁꯤꯅ ꯑꯗꯨꯝ ꯁ꯭ꯄꯤꯀꯔ ꯀꯔꯤꯅꯣ, ꯋꯥꯈꯜ ꯃꯄꯨꯡ ꯐꯥꯕ꯭ꯔꯥ ꯐꯥꯗꯕ꯭ꯔꯥ, ꯃꯥꯒꯤ ꯇ꯭ꯔꯥꯏꯕꯨꯅꯦꯜꯁꯤꯗ ꯃꯥꯅ ꯉꯥꯏꯕ ꯇꯨꯃꯤꯟꯅ ꯂꯩꯁꯤꯜꯂꯤꯁꯤ ꯀꯔꯤꯒꯤꯅꯣ ꯍꯥꯏꯕꯁꯤꯗ ꯁ꯭ꯄꯤꯀꯔꯒꯤꯗꯃꯛꯇ ꯍꯪꯉꯛꯄꯗꯣ ꯁꯝꯖꯥꯏꯅ ꯑꯩꯅꯁꯨ ꯇꯧꯗꯅ ꯑꯁꯨꯝ ꯍꯥꯏꯕ ꯋꯥꯗꯅꯤ꯫ ꯑꯗꯣ ꯁ꯭ꯄꯤꯀꯔꯗꯤ ꯑꯁꯦꯡꯕꯒꯤ ꯑꯆꯨꯝꯕꯒꯤ ꯄꯥꯝꯕꯤꯅꯤ, ꯑꯆꯨꯝꯕꯒꯤ ꯌꯨꯝꯕꯤꯅꯤ꯫ ꯑꯗꯨꯅ ꯑꯆꯨꯝꯕ ꯇꯧꯒꯅꯤ꯫ ꯑꯗꯨꯒ ꯁ꯭ꯄꯤꯀꯔꯁꯤ BJPꯒꯤ ꯑꯁꯦꯡꯕ RSSꯇꯒꯤ ꯍꯧꯔꯛꯄꯅꯤ꯫ ꯑꯗꯨ ꯚꯥꯔꯠ ꯁꯪꯕꯤꯙꯥꯟꯕꯨ ꯉꯥꯛꯇꯅ ꯆꯠꯀꯅꯤ, ꯏꯀꯥꯏ ꯈꯨꯝꯅꯒꯅꯤ꯫ ꯑꯗꯨꯒ ꯉꯥꯛꯇꯕ ꯃꯤꯔꯦꯝꯅꯤꯅ ꯍꯥꯏꯍꯟꯕꯁꯨ ꯄꯥꯝꯗꯦ, ꯍꯥꯏꯒꯦ ꯍꯥꯏꯕꯁꯨ ꯍꯥꯏꯕ ꯅꯠꯇꯦ꯫ ꯑꯗꯨꯒ ꯍꯥꯏꯅꯕꯗꯤ ꯍꯧꯔꯛꯑꯦ ꯍꯥꯏꯕꯁꯦ ꯑꯩꯅ ꯊꯝꯖꯕꯅꯤ꯫ ꯍꯣꯏ, ꯍꯣꯏ꯫ ꯁ꯭ꯋꯥꯏꯗꯅꯦ ꯑꯩꯈꯣꯏꯅ ꯌꯥꯝ ꯇꯣꯏꯅ ꯍꯥꯏꯔꯤꯕꯁꯤ, ꯑꯩꯈꯣꯏꯒꯤ ꯂꯣꯁꯤꯕꯨ ꯁꯦꯝꯕꯤꯔꯤꯕ, ꯂꯣꯁꯤꯕꯨ ꯉꯥꯛꯀꯗꯧꯔꯤꯕ ꯃꯄꯤ ꯃꯄꯥꯁꯤꯡꯁꯤꯅ ꯂꯣ ꯊꯨꯒꯥꯏꯕꯗꯤ ꯑꯩꯈꯣꯏꯒꯤ ꯀꯔꯤꯁꯨ ꯇꯧꯗꯕꯗꯧꯅ, ꯀꯩꯁꯨ ꯃꯥꯡꯗꯕꯗꯧꯅ ꯂꯣ ꯁꯦꯝꯃꯤꯕ ꯃꯤꯅ ꯏꯁꯦꯡ ꯁꯦꯡꯅ ꯍꯥꯏꯔꯒ ꯄꯣꯂꯤꯇꯤꯁꯤꯌꯟꯁꯤꯡꯅ ꯂꯣꯗꯤ ꯊꯨꯒꯥꯏꯕ, ꯑꯗꯨꯒ ꯃꯁꯤꯗꯗꯤ ꯀꯩꯁꯨ ꯍꯥꯏꯗꯕ꯫ ꯃꯤꯆꯝ ꯑꯃꯅ ꯀꯩꯒꯨꯝꯕ ꯂꯣ ꯍꯦꯛ ꯊꯨꯒꯥꯏꯔꯨꯔꯒꯗꯤ ꯐꯥꯕ ꯄꯨꯟꯕ, ꯃꯁꯤꯗ ꯄꯅꯤꯁꯃꯦꯟ ꯄꯤꯕ, ꯖꯦꯜꯗ ꯊꯝꯖꯤꯟꯕ, ꯃꯁꯤꯒꯨꯝꯕꯒꯤ ꯊꯕꯛꯁꯦ ꯑꯗꯨꯃꯛ ꯗꯦꯃꯣꯀ꯭ꯔꯦꯁꯤꯁꯤ ꯃꯁꯛ ꯌꯥꯝ ꯊꯤꯍꯟꯕꯒꯤ ꯊꯕꯛꯁꯤ ꯑꯗꯨꯝ ꯇꯧꯔꯤ ꯍꯥꯏꯇꯥꯔꯦ꯫ ꯍꯧꯖꯤꯛ ꯂꯩꯔꯤꯕ ꯑꯩꯈꯣꯏꯒꯤ ꯀꯣꯡꯒ꯭ꯔꯦꯁꯇꯒꯤ ꯆꯣꯡꯉꯒ ꯑꯁꯣꯝꯗ ꯌꯥꯎꯈꯤꯕꯒꯤ ꯀꯦꯁꯁꯤꯁꯨ ꯑꯗꯨꯃꯛꯅꯤ, ꯗꯦꯃꯣꯀ꯭ꯔꯦꯁꯤꯒꯤ ꯃꯁꯛꯁꯤ ꯊꯤꯍꯜꯂꯤꯅꯤ ꯍꯥꯏꯕ ꯇꯥꯔꯦ꯫ ꯌꯥꯗꯦ ꯍꯥꯏꯕ ꯑꯦꯟꯇꯤ ꯗꯤꯐꯦꯛꯁꯟ ꯂꯣ ꯁꯦꯗꯨꯜ 10ꯗ ꯂꯩꯅ ꯂꯩꯅ ꯃꯁꯤ ꯂꯣꯅ ꯌꯥꯗꯦ ꯈꯪꯅ ꯈꯪꯅ ꯂꯣ ꯁꯦꯝꯂꯤꯕ ꯑꯁꯤꯒꯨꯝꯕ ꯄꯣꯂꯤꯇꯤꯁꯤꯌꯟꯁꯤꯡꯁꯤꯅ ꯂꯣ ꯊꯨꯒꯥꯏꯕꯗꯤ ꯀꯩꯁꯨ ꯀꯥꯏꯗꯕ, ꯃꯤꯌꯥꯝꯅ ꯂꯣ ꯊꯨꯒꯥꯏꯔꯒꯗꯤ ꯐꯥꯎ ꯍꯥꯏꯕ ꯁꯤꯒꯨꯝꯕ ꯗꯦꯃꯣꯀ꯭ꯔꯦꯁꯤꯒꯤ ꯋꯥꯍꯟꯊꯣꯛ ꯂꯩꯍꯟꯗꯕꯁꯤ ꯌꯥꯔꯤꯃꯈꯩ ꯄꯣꯂꯤꯇꯤꯁꯤꯌꯟꯁꯤꯡꯅ ꯃꯁꯤ ꯇꯧꯕꯤꯒꯅꯨ꯫ ꯌꯥꯗꯦ ꯍꯥꯏꯔꯒꯗꯤ ꯌꯥꯗꯦ ꯍꯥꯏꯕꯗꯨꯃꯁꯨ ꯑꯗꯣꯝꯅ ꯍꯥꯟꯅ ꯂꯨꯆꯤꯡꯕꯤꯔꯒ ꯃꯤꯌꯥꯝꯅꯁꯨ ꯏꯟꯅꯔꯛꯀꯗꯧꯕ ꯄꯣꯠꯇꯣ, ꯑꯗꯣꯝꯅ ꯂꯣ ꯊꯨꯒꯥꯏꯔꯒꯗꯤ ꯃꯤꯌꯥꯝꯁꯨ ꯀꯩꯗꯧꯕꯒꯤ ꯊꯨꯒꯥꯏꯕ ꯌꯥꯔꯣꯏ ꯍꯥꯏꯕ ꯋꯥꯐꯝꯁꯦ ꯂꯥꯛꯀꯗꯧꯔꯤꯕꯅꯤ꯫ ꯑꯗꯨꯅ ꯃꯁꯤꯒꯤ ꯋꯥꯐꯝꯁꯤꯃꯇꯪ ꯄꯣꯂꯤꯇꯤꯁꯤꯌꯟꯁꯤꯡꯗ ꯃꯔꯨꯑꯣꯏꯅ ꯁ꯭ꯄꯤꯀꯔꯒꯤ ꯄꯨꯛꯅꯤꯡ ꯆꯤꯡꯁꯤꯟꯖꯕꯅꯤ ꯍꯥꯏꯕꯗꯨꯅꯤ꯫ ꯃꯔꯝꯗꯤ ꯀꯩꯅꯣꯗ ꯂꯩꯔꯤꯕ ꯂꯣꯗꯨ ꯊꯨꯒꯥꯏꯕꯅꯤ ꯍꯥꯏꯕꯁꯤ ꯃꯃꯤ ꯁꯦꯡꯅ ꯑꯗꯨꯝ ꯇꯥꯔ ꯂꯩꯔ ꯄꯣꯠꯅꯤꯗ꯫ ꯂꯣ ꯉꯥꯛꯀꯗꯧꯔꯤꯕ ꯃꯣꯏꯅ ꯂꯣ ꯊꯨꯒꯥꯏꯕꯗꯤ ꯌꯥꯕ, ꯃꯤꯌꯥꯝ ꯇꯧꯕꯗꯤ ꯌꯥꯗꯦ ꯍꯥꯏꯕꯁꯤ ꯃꯁꯤ ꯗꯦꯃꯣꯀ꯭ꯔꯦꯁꯤꯗ ꯆꯠꯅꯗꯕ ꯋꯥꯐꯝ ꯑꯃꯅꯤ ꯍꯥꯏꯕꯗꯨꯅꯤ ꯑꯩꯅ ꯊꯝꯖꯅꯤꯡꯉꯤꯁꯦ꯫ ꯑꯣꯖꯥ, ꯉꯁꯤꯁꯤ ꯋꯥꯔꯜ ꯍꯦꯄꯥꯇꯥꯏꯇꯤꯁ ꯗꯦꯅꯤ, ꯑꯗꯨ ꯌꯥꯝꯅ ꯅꯨꯡꯉꯥꯏꯕ ꯄꯥꯎ ꯍꯥꯏꯒꯗ꯭ꯔꯥ, ꯑꯩꯈꯣꯏꯒꯤ ꯂꯩꯇ ꯂꯥꯏꯔ ꯍꯥꯏꯔꯤꯕ ꯂꯥꯏꯅꯥꯁꯤꯅꯗꯤ ꯅꯥꯔꯒ ꯂꯩꯕ ꯃꯤꯁꯤꯡꯒꯤꯗꯃꯛꯇꯗꯤ ꯃꯁꯤ ꯌꯥꯝꯅ ꯑꯐꯕ ꯄꯥꯎ ꯑꯃꯅꯤ꯫ ꯑꯩꯈꯣꯏ ꯖꯦꯅꯤꯝꯁꯇ ꯍꯦꯄꯥꯇꯥꯏꯇꯤꯁꯀꯤ ꯂꯥꯏꯅꯥꯁꯤ ꯂꯦꯝꯅ ꯂꯥꯌꯦꯡꯂꯅꯤ ꯍꯥꯏꯅ ꯑꯩꯈꯣꯏ ꯉꯔꯥꯡ ꯂꯥꯎꯊꯣꯛꯈꯤꯕ ꯑꯗꯨꯒꯨꯝꯕ ꯂꯩꯔꯦ꯫ ꯃꯅꯤꯄꯨꯔꯗ ꯑꯩꯈꯣꯏꯒꯤ ꯍꯦꯄꯥꯇꯥꯏꯇꯤꯁ ꯕꯤ, ꯑꯩꯈꯣꯏꯒꯤ ꯁꯤꯕꯨ ꯑꯣꯏꯔꯣ ꯕꯤꯕꯨ ꯑꯣꯏꯔꯣ ꯅꯥꯕꯒꯤ ꯃꯤ ꯃꯁꯤꯡꯁꯨ ꯑꯗꯨꯝ ꯌꯥꯝꯕ ꯃꯐꯝ ꯑꯃ ꯑꯣꯏꯕꯅꯤꯅ, ꯍꯥꯏꯔꯤꯕ ꯈꯣꯡꯊꯥꯡꯁꯤ ꯀꯗꯥꯏ ꯐꯥꯎꯕ ꯑꯩꯈꯣꯏꯅ ꯇꯔꯥꯝꯅ ꯑꯣꯛꯄ ꯌꯥꯕ ꯋꯥꯐꯝꯅꯣ ꯍꯥꯏꯕꯗꯨ ꯈꯤꯇꯪ꯫ ꯌꯥꯝꯅ ꯃꯁꯤ ꯀꯩꯅꯣ, ꯀꯤꯁꯣꯔꯆꯥꯟ, ꯃꯁꯤ ꯅꯩꯅꯕ ꯌꯥꯕ ꯋꯥꯐꯝ ꯑꯃꯅꯤ꯫ ꯑꯩꯈꯣꯏ ꯃꯅꯤꯄꯨꯔꯗꯁꯨ ꯑꯩꯈꯣꯏꯒꯤ ꯍꯦꯜꯊ ꯁꯦꯛꯇꯔꯗ ꯁꯔꯀꯥꯔꯅ ꯄ꯭ꯔꯥꯏꯌꯣꯔꯤꯇꯤ ꯄꯤꯔꯀꯥꯟꯗ ꯆꯪꯁꯤꯜꯂꯛꯄ ꯑꯩꯈꯣꯏꯒꯤ ꯁꯤ ꯌꯥꯝ ꯅꯨꯡꯉꯥꯏ꯫ ꯑꯩꯈꯣꯏ ꯃꯅꯤꯄꯨꯔꯗ ꯑꯩꯈꯣꯏꯒꯤ ꯑꯅꯥ ꯂꯥꯌꯦꯡꯕꯒꯤꯗ ꯈꯨꯗꯣꯡꯆꯥꯕ ꯐꯪꯉꯛꯄ ꯃꯌꯥꯝ ꯄꯨꯝꯅꯃꯛ ꯑꯁꯦ ꯑꯗꯨ ꯃꯤꯑꯣꯏꯕꯒꯤ ꯍꯦꯜꯊꯤ ꯁꯣꯁꯥꯏꯇꯤ ꯑꯣꯏꯗ꯭ꯔꯕ, ꯑꯩꯒꯤ ꯂꯟ ꯊꯨꯝ ꯃꯌꯥꯝ ꯂꯩꯔꯒꯁꯨ ꯑꯩꯒꯤ ꯍꯛꯆꯥꯡ, ꯋꯥꯈꯜ ꯍꯛꯆꯥꯡ ꯐꯠꯇ꯭ꯔꯒꯗꯤ ꯀꯩꯁꯨ ꯃꯄꯨꯡ ꯐꯥꯕ ꯃꯤꯑꯣꯏꯕ ꯑꯃ ꯑꯣꯏꯕ ꯉꯝꯗꯦ꯫ ꯑꯗꯨꯅ ꯁꯔꯀꯥꯔꯁꯤꯅ ꯑꯩꯈꯣꯏ ꯇꯧꯔꯤꯁꯦ ꯍꯦꯜꯊꯤ ꯁꯣꯁꯥꯏꯇꯤ ꯑꯣꯏꯅꯕ, ꯃꯁꯥ ꯃꯎ ꯐꯅ ꯂꯩꯅꯕ ꯑꯁꯤꯗ ꯍꯦꯜꯊ ꯁꯦꯛꯇꯔꯗ ꯑꯌꯥꯝꯕꯅ ꯑꯩꯈꯣꯏꯒꯤ ꯃꯁꯤꯗ ꯑꯩꯈꯣꯏꯒꯤ ꯏꯝꯄꯣꯔꯇꯦꯟ ꯄꯤꯕ ꯉꯥꯛꯇꯅꯤ꯫ ꯑꯗꯨꯕꯨ ꯍꯦꯄꯥꯇꯥꯏꯇꯤꯁ ꯑꯩꯈꯣꯏꯒꯤ ꯀꯩꯅꯣꯒꯤ ꯁꯤꯒꯤ ꯁꯥꯏꯂꯦꯟ ꯀꯤꯂꯔ, ꯃꯁꯤꯅ ꯅꯥꯔꯒꯁꯨ ꯃꯥꯅ ꯃꯁꯥ ꯈꯪꯖꯗꯅ ꯅꯥꯕꯁꯨ ꯂꯩꯕ, ꯑꯗ ꯈꯪꯕꯁꯨ ꯂꯩꯕ, ꯂꯤꯚꯔꯗ ꯑꯦꯇꯦꯛ ꯇꯧꯕ꯫ ꯑꯗꯨ ꯃꯁꯤ ꯑꯩꯈꯣꯏꯒꯤ ꯇꯁꯦꯡꯅ ꯌꯥꯝ ꯀꯤꯅꯔꯤꯕ HIV ꯑꯦꯗꯁꯇꯒꯤ ꯍꯦꯟꯅ ꯁꯥꯊꯤꯕ ꯑꯃ, ꯂꯥꯏꯅꯥ ꯑꯃꯅꯦꯅ ꯑꯈꯪ ꯑꯍꯩ ꯑꯩꯈꯣꯏꯒꯤ ꯗꯥꯛꯇꯔꯁꯤꯡꯅ ꯍꯥꯏꯕꯤꯔꯤꯕꯅꯤ꯫ ꯑꯗꯨꯅ ꯃꯇꯝꯁꯤꯗ ꯃꯥꯅ ꯂꯤꯚꯔꯁꯦ ꯗꯦꯃꯦꯖ ꯇꯧꯍꯜꯂꯀꯥꯟꯗ ꯃꯥꯅ ꯀ꯭ꯌꯨꯔꯦꯁꯟ ꯇꯧꯕꯁꯤ ꯌꯥꯝ ꯋꯥꯕ, ꯌꯥꯝ ꯋꯥꯕ꯫ ꯑꯗꯒꯤ ꯃꯥꯒꯤ ꯃꯁꯤꯒꯤ ꯃꯥꯒꯤ ꯂꯧꯅꯕ ꯂꯩꯅꯕ ꯃꯌꯥꯝ ꯇꯧꯕ ꯃꯌꯥꯝ ꯂꯩꯕ ꯋꯥꯅꯤ꯫ ꯑꯗꯨꯅ ꯃꯌꯥꯝ ꯌꯥꯝ ꯁꯥꯡꯅ ꯇꯧꯕꯅꯤꯅ ꯑꯩꯈꯣꯏꯒꯤ ꯑꯦꯛꯁꯄꯦꯟꯁꯦꯁꯁꯦ ꯌꯥꯝ ꯆꯠꯄ ꯂꯥꯌꯦꯡꯅꯕ ꯍꯣꯠꯅꯕ ꯃꯇꯝꯗ꯫ ꯑꯗꯨꯅ ꯃꯁꯤꯒꯤ ꯑꯦꯋꯥꯔꯅꯦꯁ ꯑꯃ ꯆꯪꯉꯦ꯫ ꯑꯩꯈꯣꯏ ꯍꯦꯄꯥꯇꯥꯏꯇꯤꯁ C ꯑꯗꯨ E, B ꯀꯥꯏꯅ ꯂꯩꯕꯁꯦ ꯀꯃꯥꯏꯅ ꯍꯧꯔꯛꯏ, ꯀꯃꯥꯏꯅ ꯇꯧꯔꯛꯏ ꯍꯥꯏꯕꯁꯤꯗ ꯑꯩꯈꯣꯏꯒꯤ ꯃꯦꯗꯤꯀꯦꯜꯁꯤꯒꯤꯗ ꯂꯩꯕꯤꯔꯤꯕ ꯃꯌꯥꯝ ꯄꯨꯝꯅꯃꯛꯁꯤꯗ, ꯑꯩꯈꯣꯏꯒꯤ ꯍꯦꯜꯊ ꯁꯥꯔꯚꯤꯁꯦꯁꯇ ꯂꯩꯕꯤꯔꯤꯕ ꯃꯌꯥꯝ ꯄꯨꯝꯅꯃꯛꯁꯤꯅ ꯃꯁꯤꯒꯤ ꯑꯦꯋꯥꯔꯅꯦꯁ ꯄꯤꯔꯀꯥꯟꯗ ꯃꯌꯥꯝ ꯄꯨꯝꯅꯃꯛꯁꯦ ꯒ꯭ꯌꯥꯟ ꯇꯥꯍꯜꯂꯀꯥꯟꯗ ꯍꯧꯖꯤꯛꯇꯤ ꯃꯥꯁ ꯃꯦꯗꯤꯌꯥꯁꯤ ꯌꯥꯝꯅ ꯑꯦꯗꯚꯥꯟꯁ ꯑꯣꯏꯔꯦ꯫ ꯏꯂꯦꯛꯇ꯭ꯔꯣꯅꯤꯛ ꯃꯦꯗꯤꯌꯥ, ꯄ꯭ꯔꯤꯟꯠ ꯃꯦꯗꯤꯌꯥ, ꯑꯗꯒꯤ ꯑꯩꯈꯣꯏꯒꯤ ꯁꯣꯁꯤꯌꯦꯜ ꯃꯦꯗꯤꯌꯥ ꯂꯩꯔꯦ꯫ ꯃꯁꯤꯗ ꯍꯦꯄꯥꯇꯥꯏꯇꯤꯁ Cꯗꯤ ꯁꯤꯅꯤ, ꯁꯨꯃꯥꯏꯅ ꯇꯧꯕꯅꯤ, ꯃꯁꯤ ꯀ꯭ꯌꯨꯔꯦꯕꯜꯅꯤ, ꯁꯥꯏꯂꯦꯟ ꯀꯤꯂꯔꯅꯤ, ꯃꯈꯜ ꯁꯤ ꯆꯥꯎꯏ, ꯁꯤ ꯇꯧꯒꯗꯕꯅꯤ, ꯁꯤ ꯇꯧꯒꯗꯕꯅꯤ ꯍꯥꯏꯕꯁꯦ ꯃꯤꯌꯥꯝꯗ ꯑꯩꯈꯣꯏꯒꯤ ꯒ꯭ꯌꯥꯟ ꯇꯥꯕ, ꯒ꯭ꯌꯥꯟ ꯇꯥꯍꯟꯕꯒꯤ ꯑꯃ ꯆꯪꯉꯤ ꯍꯥꯏꯖꯔꯤꯕ꯫ ꯑꯗꯨꯅ ꯍꯧꯖꯤꯛꯀꯤ ꯖꯦꯅꯤꯝꯁꯇ ꯃꯁꯤ ꯌꯥꯝ ꯂꯦꯝꯅ ꯑꯩꯈꯣꯏꯒꯤ ꯂꯥꯌꯦꯡꯕ ꯑꯩꯈꯣꯏꯒꯤ ꯌꯥꯔꯒꯅꯤ ꯍꯥꯏꯅ ꯍꯥꯏꯕꯁꯦ ꯁꯔꯀꯥꯔꯒꯤ ꯑꯆꯧꯕ ꯑꯩꯈꯣꯏꯒꯤ ꯑꯣꯐꯔ ꯑꯃꯅꯤ꯫ ꯃꯤꯅꯨꯡꯁꯤꯒ ꯂꯣꯏꯅꯅ, ꯍꯦꯜꯊ ꯀꯦꯌꯔ ꯃꯔꯨꯒ ꯂꯣꯏꯅꯅ ꯑꯩꯈꯣꯏ ꯃꯌꯥꯝꯁꯤꯗ ꯑꯩꯈꯣꯏꯒꯤ ꯍꯧꯒꯠꯍꯟꯕꯅꯤ꯫ ꯅꯣꯏꯒꯤꯗꯃꯛꯇ ꯑꯩꯈꯣꯏ ꯂꯩꯔꯤꯅꯦ ꯂꯥꯌꯦꯡꯕꯩꯗ꯫ ꯍꯦꯄꯥꯇꯥꯏꯇꯤꯁ ꯅꯥꯔꯦ ꯄꯨꯝꯅꯃꯛ ꯅꯣꯏꯁꯦ ꯀꯩꯁꯨ ꯅꯣꯏꯅ ꯄꯨꯟꯁꯤ ꯌꯥꯝ ꯁꯥꯡꯅ ꯂꯥꯏꯐ ꯂꯣꯡꯖꯦꯕꯤꯇꯤ ꯂꯩꯅꯕ ꯍꯣꯠꯅꯒꯅꯤ꯫ ꯅꯣꯏꯒꯤꯗꯃꯛꯇ ꯁꯦꯜ ꯂꯥꯏꯔꯕ ꯑꯣꯏꯔꯒꯁꯨ ꯌꯦꯡꯒꯅꯤ ꯍꯥꯏꯕꯁꯦ ꯃꯁꯤ ꯁꯔꯀꯥꯔꯁꯤ ꯃꯄꯤ ꯃꯄꯥ ꯄꯥꯜꯂꯤ꯫ ꯍꯦꯜꯊ ꯁꯦꯛꯇꯔꯗ ꯃꯄꯨꯡ ꯆꯪꯉꯤ꯫ ꯂꯥꯏꯔꯕꯁꯤꯡꯒꯤꯗꯃꯛꯇ ꯕꯤꯂꯣ ꯄꯣꯚꯔꯇꯤ ꯂꯥꯏꯟꯗ ꯂꯩꯕ ꯀꯥꯡꯕꯨꯁꯤꯗꯒ ꯅꯣꯏꯒꯤ ꯂꯩ ꯍꯥꯏꯕ ꯎꯠꯄ ꯃꯥꯜꯂꯦꯕ꯫ ꯑꯗꯨꯅ ꯃꯁꯤꯅꯤ꯫ ꯑꯗꯨꯒ ꯍꯦꯛ ꯃꯁꯤꯗ ꯀꯤꯁꯣꯔꯆꯥꯟ ꯑꯩꯅ ꯄꯟꯖꯅꯤꯡꯕ ꯑꯃ ꯂꯩ꯫ CMHT ꯀꯥꯏꯅ ꯑꯩꯈꯣꯏꯒꯤ CMꯒꯤ ꯍꯛꯁꯦꯜꯒꯤ ꯀꯥꯔꯗ ꯀꯥꯏꯅ ꯍꯥꯏꯔꯒ ꯈꯨꯗꯣꯡꯆꯥꯕ ꯑꯗꯨ ꯄꯥꯏꯔꯒꯗꯤ ꯂꯨꯄꯥ ꯂꯥꯈ 2ꯒꯤꯗ ꯑꯩꯈꯣꯏ ꯂꯥꯌꯦꯡꯕ ꯌꯥꯅꯤ ꯍꯣꯁꯄꯤꯇꯥꯜꯁꯤꯡꯗ ꯍꯥꯏꯔꯀꯥꯟꯗ, ꯑꯗꯨ ꯄꯥꯏꯔꯒ ꯆꯠꯂꯨꯔꯒꯗꯤ ꯃꯗꯨ ꯁꯤꯗꯤ ꯑꯩꯈꯣꯏ ꯆꯠꯅꯗ꯭ꯔꯦ ꯀꯥꯏꯅ ꯍꯥꯏꯔꯒ ꯅꯤꯡꯕ ꯀꯥꯏꯕ ꯌꯥꯎꯋꯦꯕ꯫ ꯑꯗꯨꯅꯗꯤ ꯂꯥꯎꯊꯣꯛꯈꯤꯕ ꯑꯩꯈꯣꯏꯒꯤ ꯄꯦꯀꯦꯖꯁꯤꯡ ꯄꯤꯒꯅꯤ ꯍꯥꯏꯕꯁꯤꯡꯁꯦ ꯗꯣꯔ ꯇꯨ ꯗꯣꯔ ꯃꯣꯏꯒꯤ ꯌꯧꯍꯟꯕ꯫ ꯑꯗꯨꯅ ꯍꯌꯦꯡ ꯃꯁꯤꯒꯤ ꯍꯦꯄꯥꯇꯥꯏꯇꯤꯁ Cꯁꯤꯒꯤ, Bꯁꯤꯒꯤ ꯂꯥꯌꯦꯡꯕꯁꯤꯗ ꯐ꯭ꯔꯤꯗ ꯌꯦꯡꯅꯦꯅ ꯖꯦꯅꯤꯝꯁ ꯆꯠꯂꯨꯔꯀꯥꯟꯗ, "ꯑꯦ, ꯃꯁꯤꯗꯤ ꯌꯥꯗ꯭ꯔꯦ" ꯀꯥꯏꯅ ꯍꯥꯏꯕ꯫ ꯑꯗꯨ ꯃꯥꯁ ꯃꯦꯗꯤꯌꯥꯒꯤ ꯊꯣꯡꯗ ꯂꯥꯛꯑꯒꯅ ꯑꯅꯥꯕꯗꯨꯅꯒ ꯅꯤꯡꯉꯝꯗꯅ ꯐꯣꯡꯗꯣꯔꯛꯄ, ꯁꯨꯝꯕꯁꯤꯗꯤ ꯑꯩꯈꯣꯏꯅ ꯇꯧꯍꯟꯅꯤꯡꯗꯦ꯫ ꯑꯗꯨ ꯁꯔꯀꯥꯔꯅ ꯁꯤ ꯄꯤꯒꯅꯤ, ꯁꯤ ꯇꯧꯒꯅꯤ ꯍꯥꯏꯕ ꯄꯨꯝꯅꯃꯛꯁꯤꯡ ꯑꯁꯦ, ꯍꯥꯏꯗꯣꯛꯈꯤꯕꯁꯤꯡꯁꯦ ꯏꯝꯄ꯭ꯂꯤꯃꯦꯟ ꯇꯧꯔꯒ ꯊꯕꯛ ꯑꯣꯏꯅ ꯑꯣꯏꯕ ꯑꯣꯏꯔꯒꯗꯤ ꯌꯥꯝ ꯅꯨꯡꯉꯥꯏꯅꯤ꯫ ꯑꯗꯨꯅ ꯃꯁꯤꯗꯤ ꯑꯩꯈꯣꯏꯒꯤ, ꯑꯩꯅ ꯍꯥꯏꯖꯔꯤꯁꯤꯅꯤ, ꯂꯩꯉꯥꯛꯂꯣꯏꯁꯤꯡ ꯃꯌꯥꯝ ꯄꯨꯝꯅꯃꯛ, ꯍꯦꯜꯊ ꯃꯤꯅꯤꯁꯇꯔ, ꯑꯗꯒꯤ ꯂꯩꯕꯤꯔꯤꯕ Chief Minister, Council of Minister ꯃꯌꯥꯝ ꯄꯨꯝꯅꯃꯛꯁꯤꯅ ꯇꯧꯒꯅꯤ ꯍꯥꯏꯕ ꯊꯕꯛꯁꯤꯗꯤ ꯑꯩꯈꯣꯏꯒꯤ ꯐꯖꯅ ꯇꯧꯕꯤꯕ, ꯍꯣꯁꯄꯤꯇꯥꯜ ꯑꯣꯊꯣꯔꯤꯇꯤꯒ ꯁꯔꯀꯥꯔꯒ ꯃꯔꯤ ꯍꯦꯛ ꯂꯩꯅꯗꯧ ꯍꯥꯏꯕ, ꯁꯔꯀꯥꯔꯅ ꯍꯥꯏꯔꯀꯥꯟꯗ ꯍꯣꯁꯄꯤꯇꯥꯜ ꯑꯣꯊꯣꯔꯤꯇꯤꯅ ꯇꯥꯔꯝꯗꯦ ꯍꯥꯏꯒꯨꯝꯕ, ꯁꯨꯃꯥꯏꯅ ꯑꯅꯤꯃꯛꯇ ꯒꯦꯞ ꯂꯩꯕꯁꯤꯗꯤ ꯇꯧꯍꯟꯅꯤꯡꯗꯦ꯫ ꯑꯗꯨꯅ ꯁꯤ ꯌꯥꯝ ꯅꯨꯡꯉꯥꯏꯕ ꯄꯥꯎꯅꯤ꯫ ꯑꯗꯨꯅ ꯃꯌꯥꯝ ꯄꯨꯝꯅꯃꯛꯁꯨ ꯍꯦꯄꯥꯇꯥꯏꯇꯤꯁ ꯁꯤꯒꯤ ꯃꯇꯥꯡꯁꯤꯗ ꯑꯩꯈꯣꯏꯒꯤ ꯃꯦꯗꯤꯀꯦꯜ ꯗꯥꯏꯔꯦꯛꯇꯣꯔꯦꯠ, ꯃꯦꯗꯤꯀꯦꯜꯁꯤꯅ ꯑꯩꯈꯣꯏꯒꯤ ꯃꯌꯥꯝ ꯄꯨꯝꯅꯃꯛꯁꯤꯗ ꯄꯦꯔꯤꯐꯦꯔꯤꯗ ꯂꯩꯔꯤꯕ ꯃꯌꯥꯝ ꯄꯨꯝꯅꯃꯛ, ꯑꯗꯒꯤ ꯑꯔꯕꯥꯟ, ꯔꯨꯔꯦꯜ, ꯆꯤꯡ ꯇꯝ ꯃꯌꯥꯝꯁꯤꯗ ꯑꯩꯈꯣꯏ ꯃꯁꯤꯒꯤ ꯑꯦꯋꯥꯔꯅꯦꯁꯁꯦ ꯄꯤꯔꯀꯥꯟꯗ ꯁꯤꯅꯤ ꯍꯥꯏꯕꯁꯦ ꯒ꯭ꯌꯥꯟ ꯇꯥꯍꯟꯁꯤ꯫ ꯑꯗꯣ ꯒ꯭ꯌꯥꯟ ꯇꯥꯍꯟꯕꯁꯤꯅꯁꯨ ꯃꯄꯨꯡ ꯑꯣꯏꯅ ꯃꯁꯤꯗꯒꯤ ꯄ꯭ꯔꯤꯚꯦꯟ ꯇꯧꯕ, ꯑꯇꯩꯁꯤ ꯉꯝꯒꯅꯤ ꯍꯥꯏꯕꯁꯤꯃ ꯑꯩ ꯊꯝꯖꯒꯦ꯫ ꯍꯣꯏ, ꯌꯥꯝ ꯅꯨꯡꯉꯥꯏꯖꯩ꯫ ꯃꯇꯥꯡ ꯁ꯭ꯋꯥꯏꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯅꯤꯄꯨꯔꯗ ꯂꯩꯕ B.Ed course ꯇꯝꯐꯝ ꯑꯅꯤꯗ ꯂꯩꯔꯝꯕ B.Ed ꯀꯣꯔꯁꯀꯤ ꯑꯩꯈꯣꯏꯒꯤ B.Ed course ꯑꯁꯤ NCTE ꯍꯥꯏꯕ ꯇꯥꯔꯦ, National Council of Teachers Education ꯗꯤꯔꯦꯀꯣꯛꯅꯥꯏꯖ ꯇꯧꯈ꯭ꯔꯦ ꯍꯥꯏꯕ ꯋꯥꯐꯝꯁꯤ ꯕ꯭ꯔꯦꯛꯀꯤ ꯃꯇꯨꯡꯗ ꯑꯃꯨꯛ ꯅꯩꯅꯖꯒꯦ꯫ ꯕ꯭ꯔꯦꯛ ꯑꯃꯇꯪ ꯂꯧꯃꯤꯟꯅꯈꯤꯁꯦ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯕ꯭ꯔꯦꯛꯀꯤ ꯃꯇꯨꯡꯗ ꯇꯣꯝ TVꯒꯤ The Morning Talk Raising the Voiceꯇ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯊꯧꯔꯝꯗ ꯑꯩꯈꯣꯏꯅ ꯎꯅꯖꯔꯝꯂꯤꯕꯁꯤ ꯀꯪꯂꯩꯄꯥꯛꯀꯤ ꯃꯩꯔꯥꯒꯤ ꯑꯦꯗꯤꯇꯔ ꯑꯣꯖꯥ ꯋꯥꯡꯈꯦꯝꯆꯥ ꯊꯝꯖꯥꯏꯅꯤ꯫ ꯑꯣꯖꯥ, ꯑꯩꯅ ꯕ꯭ꯔꯦꯛꯀꯤ ꯃꯃꯥꯡꯗꯁꯨ ꯊꯝꯖꯈꯤꯕꯗꯨꯅꯤ, ꯃꯁꯤ ꯑꯩꯈꯣꯏꯒꯤ ꯇꯤꯆꯔꯁ ꯑꯦꯖꯨꯀꯦꯁꯟ ꯍꯥꯏꯕ ꯇꯥꯔꯦ, ꯑꯩꯈꯣꯏ DM college teachers ꯑꯦꯖꯨꯀꯦꯁꯟꯅꯤ, ꯑꯗꯨꯒ ꯍꯤꯟꯗꯤ ꯇꯤꯆꯔꯁ ꯇ꯭ꯔꯦꯅꯤꯡ ꯁꯦꯟꯇꯔ ꯍꯥꯏꯕ ꯇꯥꯔꯦ, ꯃꯁꯤꯗ ꯊꯝꯃꯝꯕ ꯑꯩꯈꯣꯏꯒꯤ B.Ed course, National Council of Teachers Educationꯅ ꯊꯝꯃꯝꯕ ꯑꯩꯈꯣꯏ ꯃꯥꯒꯤ B.Ed ꯀꯣꯔꯁꯁꯤꯒ ꯃꯔꯤ ꯂꯩꯅꯕ ꯆꯦ ꯆꯥꯡꯁꯤꯡ, ꯃꯥꯒꯤ ꯑꯩꯈꯣꯏꯒꯤ ꯄ꯭ꯂꯥꯟꯁꯤꯡ, ꯑꯗꯩꯗꯤ ꯁꯥꯔꯇꯤꯐꯤꯀꯦꯠꯅꯆꯤꯡꯕ ꯄꯤꯁꯜꯂꯛꯎ ꯍꯥꯏꯅ ꯍꯥꯏꯕꯗ ꯁꯣ ꯀꯣꯁ ꯅꯣꯇꯤꯁ ꯑꯅꯤꯔꯛꯅꯤ ꯊꯥꯔꯤꯕꯁꯤ꯫ ꯃꯗꯨꯗ ꯄꯥꯎꯈꯨꯝ ꯂꯥꯛꯇꯕꯗꯒꯤ ꯍꯧꯖꯤꯛꯇꯤ NCTEꯅ ꯍꯥꯏꯔꯤꯕ ꯑꯩꯈꯣꯏ ꯇ꯭ꯔꯦꯅꯤꯡ ꯁꯦꯟꯇꯔ ꯑꯅꯤꯁꯤꯗ ꯂꯩꯕ B.Ed ꯀꯣꯔꯁꯁꯤ ꯗꯤꯔꯦꯀꯣꯛꯅꯥꯏꯖ ꯇꯧꯈ꯭ꯔꯦ, ꯍꯥꯏꯕꯗꯤ ꯃꯁꯛ ꯈꯪꯗ꯭ꯔꯦ ꯍꯥꯏꯕꯅꯤ꯫ ꯑꯃꯨꯛ ꯃꯁꯤ ꯆꯠꯅꯕ ꯌꯥꯗ꯭ꯔꯦ ꯍꯥꯏꯗꯅ ꯍꯧꯖꯤꯛ B.Ed ꯀꯣꯔꯁꯀꯤ ꯀꯩꯅꯣꯁꯤ ꯗꯤꯔꯦꯀꯣꯛꯅꯥꯏꯖ ꯇꯧꯔꯒ ꯂꯩꯔ ꯐꯥꯎꯕꯗ ꯂꯩꯉꯥꯛꯅ ꯀꯔꯤꯒꯨꯝꯕ ꯑꯃꯇ ꯅꯥꯆꯣꯡꯗꯅ ꯂꯩꯊꯣꯛꯏ꯫ ꯃꯔꯨꯑꯣꯏꯅ ꯑꯩꯈꯣꯏꯒꯤ ꯑꯦꯖꯨꯀꯦꯁꯟ ꯗꯤꯄꯥꯔꯠꯃꯦꯟ, ꯑꯦꯖꯨꯀꯦꯁꯟꯒꯤ ꯃꯤꯅꯤꯁꯇꯔꯅ ꯀꯔꯤꯒꯨꯝꯕ ꯈꯪꯁꯤꯟꯅꯗꯅ ꯎꯁꯤꯟꯅꯗꯅ ꯂꯩꯊꯣꯛꯏ ꯍꯥꯏꯕꯒꯤ ꯋꯥꯍꯧꯗ KSAꯅ ꯃꯁꯤꯒꯤ ꯂꯩꯉꯥꯛꯀꯤ ꯄꯨꯛꯅꯤꯡ ꯆꯤꯡꯁꯤꯜꯂꯤ, ꯑꯗꯨꯒ ꯑꯀꯟꯕ ꯈꯣꯡꯖꯪꯁꯨ ꯂꯥꯛꯀꯗꯧꯔꯤ ꯍꯥꯏꯕ ꯇꯥꯔꯦ꯫ ꯑꯣꯖꯥ, ꯁ꯭ꯋꯥꯏꯗ ꯑꯩꯈꯣꯏꯅ ꯀꯔꯤ ꯌꯦꯡꯕ ꯌꯥꯏ? ꯃꯁꯤ ꯑꯩꯈꯣꯏꯒꯤ ꯂꯩꯔꯤꯕ ꯑꯁꯨꯛ ꯂꯦꯝꯖꯅꯤꯡꯉꯥꯏ ꯑꯣꯏꯕ B.Ed course ꯑꯁꯤ ꯏꯟꯁꯇꯤꯇ꯭ꯌꯨꯠ ꯑꯅꯤ ꯑꯁꯤꯗꯒꯤ ꯗꯤ-ꯔꯤꯀꯣꯛꯅꯥꯏꯁ ꯇꯧꯈ꯭ꯔꯦ ꯍꯥꯏꯕ ꯄꯥꯎꯁꯤ ꯀꯃꯥꯏꯅ ꯑꯩꯈꯣꯏꯅ ꯌꯦꯡꯕ ꯌꯥꯏ? ꯃꯁꯤ ꯃꯅꯤꯄꯨꯔꯗ ꯑꯩꯈꯣꯏꯒꯤ ꯏꯟꯁꯇꯤꯇ꯭ꯌꯨꯠ ꯑꯅꯤ ꯂꯩꯕꯁꯤ ꯌꯥꯝ ꯐꯕ, ꯑꯩꯈꯣꯏꯒꯤ ꯌꯥꯝ ꯂꯦꯝꯖꯅꯤꯡꯉꯥꯏꯅꯤ꯫ ꯑꯣꯖꯥꯁꯤꯡꯒꯤꯗꯃꯛꯇ ꯃꯁꯤ ꯌꯥꯝ ꯃꯁꯅꯦꯕ, ꯇꯧꯗꯕ ꯌꯥꯗꯕꯅꯦꯕ꯫ ꯃꯁꯤ ꯁꯔꯀꯥꯔꯅ ꯃꯁꯤ ꯃꯥꯅ ꯃꯁꯤ ꯃꯈꯣꯡ ꯁꯣꯝꯗꯅ ꯀꯥꯏꯗ ꯀꯩꯗꯧꯗꯒꯦ ꯍꯥꯏꯅ ꯃꯁꯤ ꯀꯤꯡꯅ ꯀꯣꯟꯅꯔ ꯃꯁꯤ ꯌꯦꯡꯁꯤꯟꯒꯗꯕꯅꯦꯕ꯫ ꯑꯗꯨꯒꯨꯝꯕ ꯁꯤꯗ ꯑꯩꯈꯣꯏꯒꯤꯁꯤꯗ ꯃꯤꯌꯥꯝꯒꯤ ꯃꯤꯍꯨꯠꯅ ꯁꯦꯝꯕ ꯁꯔꯀꯥꯔ ꯑꯃ ꯂꯩꯔꯦ ꯍꯥꯏꯔꯀꯥꯟꯗ ꯃꯥꯅ ꯏꯗꯨꯀꯦꯁꯟ ꯁꯦꯛꯇꯔꯗ ꯀꯩꯗ ꯃꯌꯥꯝ ꯑꯃ ꯍꯧꯖꯤꯛ ꯃꯤꯠꯌꯦꯡ ꯆꯪꯉꯦꯅ ꯍꯥꯏꯔꯤ꯫ ꯑꯗꯨꯀꯥꯟꯗ ꯃꯁꯤꯗ ꯑꯩꯈꯣꯏꯒꯤ ꯁꯔꯀꯥꯔꯅ ꯇꯥꯏꯝ ꯇꯨ ꯇꯥꯏꯝ ꯑꯁꯤ ꯆꯦꯛ ꯇꯧꯗꯅ ꯀꯔꯤ ꯋꯥꯠꯂꯤ, ꯀꯩꯗꯧꯔꯤ ꯈꯣꯠꯂꯤ ꯍꯥꯏꯕꯁꯤ ꯌꯦꯡꯁꯤꯟꯒꯗꯕꯅꯤ꯫ ꯑꯗꯨꯒ ꯑꯗꯨꯅ ꯃꯣꯏꯅ ꯌꯦꯡꯁꯤꯟꯗ꯭ꯔꯤꯉꯩꯗ ꯑꯩꯈꯣꯏꯒꯤ ꯂꯝꯗꯝꯁꯤꯒꯤ ꯃꯍꯩꯔꯣꯏ ꯑꯣꯔꯒꯅꯥꯏꯖꯦꯁꯟ ꯑꯃꯅ ꯊꯤꯔꯀꯥꯟꯗ ꯆꯪꯉꯀꯥꯟꯗ ꯈꯪꯉꯒ ꯀꯦꯀꯨ ꯐꯣꯡꯉꯛꯄ ꯈꯣꯠꯄ ꯍꯥꯏꯕꯁꯤꯗꯤ ꯃꯁꯤ ꯁꯔꯀꯥꯔꯒꯤ ꯑꯁꯣꯏꯕ ꯑꯃꯅꯦꯕ꯫ ꯁꯤꯗꯗꯤ ꯀꯃꯥꯏꯅ ꯇꯧꯕꯅꯣ ꯁꯔꯀꯥꯔꯅ ꯏꯗꯨꯀꯦꯁꯟ ꯁꯦꯛꯇꯔꯗ ꯃꯁꯤꯗ ꯃꯤꯠꯌꯦꯡ ꯆꯪꯉꯦ ꯑꯗꯨꯒ ꯐꯅꯕ ꯍꯣꯠꯅꯩ ꯍꯥꯏꯕꯁꯤ ꯀꯔꯤꯅꯣ? ꯑꯣꯖꯥ ꯍꯥꯏꯕꯁꯤ ꯁꯥꯇ꯭ꯔꯁꯤꯡꯕꯨ ꯂꯧꯁꯤꯡꯒꯤ ꯃꯩꯔꯥ ꯆꯨꯈꯠꯇꯧꯔꯕꯅꯤ, ꯑꯅꯤꯁꯨꯕ ꯒꯣꯗꯅꯤ, ꯑꯅꯤꯁꯨꯕ ꯏꯁꯣꯔꯅꯤ, ꯃꯣꯏꯅ ꯇꯥꯛꯄꯤꯗꯧꯔꯕꯅꯤ꯫ ꯑꯗꯨꯅ ꯃꯁꯤꯒꯤ ꯁꯤ ꯇ꯭ꯔꯦꯅꯤꯡ ꯃꯌꯥꯝ ꯑꯃꯁꯤꯗ ꯇꯧꯗꯧꯕ ꯃꯌꯥꯝ ꯑꯃ ꯐꯤꯠ ꯇꯧꯗꯣꯔꯤꯅꯦꯕ꯫ ꯑꯗꯨꯒ ꯃꯄꯨꯡ ꯐꯥꯕ ꯑꯣꯖꯥ ꯑꯃ ꯑꯣꯏꯔꯦ ꯍꯥꯏꯔꯒ ꯃꯗꯨ ꯇꯥꯛꯇꯅ ꯈꯣꯠꯇꯅ ꯁꯥꯇ꯭ꯔ ꯇꯧꯗꯣꯏꯅꯦꯕ꯫ ꯑꯗꯨꯒꯨꯝꯕꯒꯤ ꯑꯣꯏꯔꯤꯕ ꯃꯤꯒꯤ ꯁꯦꯟꯇꯔ ꯑꯅꯤ ꯑꯁꯤꯕꯨꯗꯤ ꯑꯁꯤꯗ ꯄꯤꯈꯠꯐꯝ ꯊꯣꯛꯄ ꯃꯇꯝꯗꯨꯒꯤ ꯃꯤꯒꯤ UC ꯍꯥꯏꯔꯣ, ꯁꯥꯔꯇꯤꯐꯤꯀꯦꯠ ꯑꯃ, ꯑꯦꯅꯤ ꯃꯔꯤ ꯂꯩꯅꯕ ꯃꯌꯥꯝ ꯄꯨꯝꯅꯃꯛꯇꯣ ꯇꯥꯏꯝ ꯇꯨ ꯇꯥꯏꯝ ꯃꯔꯤ ꯂꯩꯅꯕ ꯁꯦꯟꯇꯔꯗ ꯁꯤꯅꯤ ꯁꯤ ꯇꯧꯏ ꯍꯥꯏꯔꯒ ꯃꯥꯅ ꯑꯩ ꯑꯗꯨꯒ ꯌꯥꯝꯅ ꯍꯥꯏꯕ ꯏꯟꯕ ꯑꯗꯒꯤ ꯃꯊꯧ ꯃꯁꯛ ꯈꯪꯕ ꯑꯣꯏꯗꯣꯔꯤꯅꯦꯕ꯫ ꯑꯗꯨ ꯅꯠꯇꯅꯁꯨ ꯄꯤꯈꯠꯇꯅ, ꯑꯗ ꯁꯔꯀꯥꯔꯒꯤ ꯃꯌꯥꯝꯒꯤ ꯏꯗꯨꯀꯦꯁꯟ ꯗꯤꯄꯥꯔꯠꯃꯦꯟ ꯂꯩꯔꯤ꯫ ꯑꯗ ꯌꯥꯝ ꯅꯨꯡꯉꯥꯏꯖꯔꯤꯕꯗꯤ ꯃꯅꯤꯄꯨꯔ ꯏꯗꯨꯀꯦꯁꯟ ꯗꯤꯄꯥꯔꯠꯃꯦꯟꯒꯤ ꯑꯩꯈꯣꯏꯒꯤ ꯃꯤꯅꯤꯁꯇꯔ ꯑꯣꯏꯕꯤꯔꯤꯕ ꯌꯥꯝꯅ ꯗꯥꯏꯅꯥꯃꯤꯛ ꯑꯣꯏꯕ ꯅꯍꯥ ꯑꯣꯏꯖꯔꯒꯁꯨ ꯃꯊꯧ ꯃꯁꯛ ꯈꯪꯕ, ꯏꯗꯨꯀꯦꯁꯟꯁꯤꯕꯨ ꯑꯋꯥꯡ ꯄꯨꯈꯠꯄꯅꯦꯅ ꯑꯩꯈꯣꯏ ꯔꯥꯙꯦꯁ꯭ꯌꯥꯝꯁꯤ ꯍꯥꯏꯖꯔꯤꯕꯅꯦꯕ꯫ ꯑꯗ ꯁꯤꯒꯨꯝꯕꯁꯤꯗ ꯑꯩꯈꯣꯏꯒꯤ ꯃꯤꯠꯌꯦꯡ ꯆꯪꯕꯤꯔꯝꯗꯅ ꯇꯧꯕ ꯍꯥꯏꯕꯁꯤꯗꯤ ꯌꯥꯝ ꯅꯨꯡꯉꯥꯏꯇꯦ꯫ ꯑꯗꯨꯅ ꯃꯁꯤ ꯁꯔꯀꯥꯔꯒꯤ ꯃꯤꯠꯌꯦꯡ ꯆꯪꯕꯤꯔꯣ, ꯑꯗꯨꯒ ꯀꯅꯥꯅ ꯂꯥꯜꯂꯤꯕꯅꯣ, ꯀꯃꯥꯏꯅ ꯇꯧꯔꯤꯕꯅꯣ ꯍꯥꯏꯕ ꯊꯤꯒꯠꯄꯤꯔꯀꯥꯟꯗ ꯃꯔꯤ ꯂꯩꯅꯕ ꯑꯔꯥꯟꯕꯁꯤꯡꯗꯣ ꯃꯁꯤ ꯑꯩꯈꯣꯏ ꯃꯁꯤꯗ ꯃꯗꯨꯒ ꯑꯩꯈꯣꯏ ꯄꯅꯤꯁ ꯇꯧꯕ ꯇꯥꯏ ꯑꯥꯏꯟꯒꯤ ꯃꯇꯨꯡ ꯏꯟꯅ꯫ ꯑꯗꯨꯒ ꯍꯧꯖꯤꯛꯀꯤ ꯁꯣꯝꯗ ꯑꯩꯈꯣꯏ ꯗꯤ-ꯔꯤꯀꯣꯛꯅꯥꯏꯁ ꯇꯧꯋꯦ ꯍꯥꯏꯕꯁꯦ, ꯑꯁꯤꯗꯤ ꯃꯣꯏꯅ ꯍꯥꯏꯖꯔꯀꯥꯟꯗ ꯂꯥꯜꯂꯦ, ꯁꯣꯔꯤ, ꯑꯗꯨꯅ ꯑꯩꯈꯣꯏ ꯑꯃꯨꯛ ꯍꯟꯅ ꯁꯤ ꯔꯤꯚꯥꯏꯚ ꯇꯧꯖꯔꯒꯦ, ꯁꯤ ꯇꯧꯖꯔꯒꯦ ꯍꯥꯏꯔꯀꯥꯟꯗ ꯃꯁꯤ ꯁꯦꯟꯇꯔ ꯑꯅꯤꯁꯦ ꯑꯃꯨꯛ ꯅꯧꯅ ꯑꯃꯨꯛ ꯃꯁꯤ ꯐꯖꯅ ꯑꯃꯨꯛ ꯃꯁꯤ ꯆꯂꯥꯏꯗꯕ ꯇꯥꯔꯒꯗꯤ ꯑꯩꯈꯣꯏ ꯌꯥꯝ ꯑꯍꯥꯡꯕ ꯑꯃ ꯑꯣꯖꯥꯁꯤꯡ ꯂꯩꯔꯒꯅꯤ꯫ ꯑꯗꯨꯅ ꯑꯩ ꯍꯥꯏꯖꯒꯦ, ꯑꯣꯅꯔꯦꯕꯜ ꯑꯩꯈꯣꯏꯒꯤ ꯏꯗꯨꯀꯦꯁꯟ ꯃꯤꯅꯤꯁꯇꯔ ꯌꯥꯝꯅ ꯐꯕꯅꯤ, ꯌꯥꯝ ꯃꯊꯧ ꯃꯁꯛ ꯈꯪꯕꯅꯤ, ꯑꯗꯨ ꯃꯤ ꯌꯥꯝꯅ ꯂꯥꯏꯔꯤꯛꯁꯨ ꯍꯩꯕ, IPS ꯀꯣ ꯗꯒꯤ ꯍꯧꯕꯤꯔꯛꯄ ꯑꯃꯅꯤ꯫ ꯑꯗꯨꯅ ꯍꯥꯏꯔꯤꯕ ꯄꯨꯝꯅꯃꯛ ꯑꯁꯤ ꯍꯧꯖꯤꯛꯇꯤ ꯈꯕꯔꯅ ꯀꯔꯤꯅ, ꯑꯗꯒꯤ ꯑꯩꯈꯣꯏ ꯃꯍꯩꯔꯣꯏꯁꯤꯡꯅ ꯑꯩꯈꯣꯏ ꯄꯨꯊꯣꯛꯂꯛꯑꯕꯅꯤꯅ ꯀꯔꯤ ꯂꯩꯒꯦꯅ ꯆꯪꯁꯤꯟꯕꯤꯔꯀꯥꯟꯗ ꯑꯃꯨꯛꯇꯪ ꯃꯁꯤ ꯍꯦꯟꯒꯠ ꯀꯛꯄꯤꯗꯅꯕ ꯍꯣꯠꯅꯕꯤꯌꯨ ꯍꯥꯏꯕ ꯊꯝꯖꯒꯦ꯫ ꯑꯃꯁꯨꯡ ꯅꯠꯇ꯭ꯔꯒꯗꯤ ꯑꯩꯈꯣꯏꯒꯤ ꯃꯍꯩꯔꯣꯏ ꯂꯨꯞꯁꯤꯅ ꯈꯣꯡꯖꯪ ꯆꯪꯁꯤꯜꯂꯛꯑꯅꯤ ꯍꯥꯏꯕꯒꯤ ꯁꯤꯒꯨꯝꯕ ꯆꯪꯐꯝ ꯊꯣꯛꯏ ꯁꯨꯝꯕꯗꯗꯤ꯫ ꯆꯪꯐꯝ ꯊꯣꯛꯏ꯫ ꯁꯔꯀꯥꯔꯅ ꯈꯪꯗꯕꯗꯨꯅ ꯈꯪꯉꯤ ꯍꯥꯏꯕꯅꯤꯀꯣ꯫ ꯃꯍꯩꯔꯣꯏ ꯂꯨꯞꯁꯤꯡꯁꯦ welcome ꯇꯧꯏ, ꯑꯩ ꯊꯥꯒꯠꯂꯤꯕꯅꯤ꯫ ꯑꯣꯖꯥ, ꯃꯊꯪꯗ ꯑꯩꯈꯣꯏꯒꯤ CAU, ꯑꯗꯨꯒꯤ ꯑꯩꯈꯣꯏꯒꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯏꯔꯣꯏꯁꯦꯝꯕꯗ ꯂꯩꯕ ꯁꯤꯗꯒꯤ ꯍꯧꯈꯤꯕ ꯃꯍꯩꯔꯣꯏ ꯑꯃꯅ ꯑꯣꯜ ꯏꯟꯗꯤꯌꯥꯒꯤ ꯑꯩꯈꯣꯏꯒꯤ ꯖꯨꯅꯤꯌꯔ ꯔꯤꯁꯔꯆ ꯐꯦꯂꯣꯁꯤꯞꯇ ꯃꯀꯣꯛ ꯇꯥꯔꯛꯑꯦ ꯍꯥꯏꯕꯒꯤ ꯄꯥꯎ ꯑꯃ ꯑꯩꯈꯣꯏ ꯄꯥꯎꯆꯦꯁꯤꯡꯗꯁꯨ ꯑꯅꯝꯕꯅ ꯌꯥꯎꯅꯔꯦ꯫ ꯒꯤꯅꯤꯇꯥ ꯍꯥꯏꯔꯤꯕ ꯑꯩꯈꯣꯏꯒꯤ ꯏꯆꯟꯁꯤꯅ ꯍꯥꯏꯖꯕ ꯇꯥꯔꯦ, ꯑꯩꯈꯣꯏꯒꯤ ꯐꯥꯔꯁ ꯇꯥꯔꯛꯇꯅ꯫ ꯑꯗꯨꯒ ꯃꯁꯤꯗ ꯑꯩꯈꯣꯏꯒꯤ ꯀꯥꯎꯒꯤ ꯀꯩꯅꯣꯅ, ꯚꯥꯏꯁ ꯆꯥꯟꯁꯦꯂꯔꯅ ꯊꯝꯈꯤꯕꯁꯤ ꯑꯩꯈꯣꯏꯒꯤ ꯃꯅꯤꯄꯨꯔꯗ ꯂꯩꯔꯤꯕ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯁꯤ ꯏꯟꯗꯤꯌꯥꯒꯤ, ꯑꯣꯜ ꯏꯟꯗꯤꯌꯥꯒꯤ ꯑꯣꯏꯅ ꯔꯦꯡꯀꯤꯡ ꯌꯦꯡꯅꯔꯛꯄ ꯃꯇꯝꯗ ꯁꯨꯡꯁꯣꯏ ꯁꯣꯏꯗꯅ ꯃꯣꯏꯒꯤ ꯌꯥꯝꯅ ꯑꯩꯈꯣꯏꯒꯤ ꯃꯀꯣꯛ ꯊꯣꯡꯕꯗ ꯆꯟꯕ ꯉꯝꯃꯛꯑꯅꯤ ꯍꯥꯏꯕꯒꯤ ꯊꯥꯖꯕꯁꯨ ꯐꯣꯡꯗꯣꯛꯈꯤꯕ ꯍꯥꯏꯇꯥꯔꯦ꯫ ꯑꯣꯖꯥ, ꯀꯃꯥꯏꯅ ꯌꯦꯡꯕ ꯌꯥꯏ ꯑꯩꯈꯣꯏꯒꯤ ꯃꯅꯤꯄꯨꯔꯗꯒꯤ, ꯍꯣꯏ, ꯑꯍꯥꯟꯕꯕꯨꯗꯤ ꯅꯠꯇꯦ ꯍꯥꯏꯖꯔꯒꯁꯨ, ꯁꯤꯒꯨꯝꯕ ꯃꯥꯏ ꯄꯥꯛꯄ ꯑꯩꯈꯣꯏꯒꯤ ꯂꯝꯗꯝꯁꯤꯗꯒꯤ ꯍꯧꯈꯤꯕ ꯃꯤ ꯑꯃꯅ ꯑꯣꯜ ꯏꯟꯗꯤꯌꯥꯒꯤ ꯇꯣꯞꯄꯔꯒ ꯇꯥꯔꯛꯄ, ꯑꯗꯨꯒ ꯂꯩꯔꯤꯕ ꯍꯧꯖꯤꯛꯀꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯒꯤ ꯃꯥꯒꯤ ꯐꯪꯁꯟ, ꯃꯥꯒꯤ ꯔꯣꯜ ꯍꯥꯏꯕꯁꯤ ꯀꯗꯥꯏ ꯐꯥꯎꯕ ꯑꯩꯈꯣꯏ ꯅꯩꯅꯕ ꯌꯥꯒꯦ, ꯁꯤ ꯈꯤꯇꯪ ꯊꯝꯕꯤꯒꯅꯤ꯫ ꯃꯁꯤ ꯀꯩꯅꯣꯒꯤ ꯀꯦꯁꯨꯖꯥꯟ, ꯑꯩ ꯂꯥꯛꯆꯒꯦꯀꯣ꯫ ꯃꯅꯤꯄꯨꯔꯗ ꯑꯩꯈꯣꯏꯒꯤ ꯆꯍꯤ ꯑꯃꯅꯤꯁꯤꯗ ꯑꯩꯈꯣꯏꯒꯤ ꯏꯗꯨꯀꯦꯁꯟꯗ ꯑꯩꯈꯣꯏꯒꯤ ꯑꯉꯥꯡꯁꯤꯡ ꯃꯌꯥꯝ ꯑꯃ ꯃꯦꯇ꯭ꯔꯤꯛꯇ ꯑꯣꯏꯔꯒꯁꯨ, ꯀꯥꯎꯟꯁꯤꯜ ꯍꯥꯌꯔ ꯁꯦꯀꯦꯟꯗꯔꯤꯒꯤ ꯑꯣꯏꯔꯒꯁꯨ, ꯑꯇꯣꯞꯄ ꯀꯝꯄꯤꯇꯤꯇꯤꯚ ꯑꯦꯛꯖꯥꯝꯗ ꯑꯣꯏꯔꯒꯁꯨ, ꯃꯁꯤ ꯑꯩꯈꯣꯏꯒꯤ ꯌꯥꯝꯅ ꯃꯥꯏ ꯄꯥꯛꯅ, ꯑꯗꯒꯤ ꯆꯪꯁꯤꯜꯂꯛꯄ ꯇꯣꯞꯄꯔꯒ ꯂꯥꯛꯄ ꯌꯥꯝ ꯇꯧꯔꯛꯏ꯫ ꯃꯁꯤ ꯑꯩꯈꯣꯏ ꯌꯥꯝꯅ ꯐꯕ ꯁꯥꯏꯟ ꯑꯃꯅꯤ꯫ ꯃꯥꯅ ꯑꯩꯈꯣꯏꯒꯤ ꯀꯩꯅꯣ, ꯑꯩꯈꯣꯏꯒꯤ ꯀꯩꯅꯣꯒꯤ, ꯑꯩꯈꯣꯏꯒꯤ ꯍ꯭ꯌꯨꯃꯦꯟ ꯔꯤꯁꯣꯔꯁ, ꯑꯗꯒꯤ ꯑꯩꯈꯣꯏ ꯍ꯭ꯌꯨꯃꯦꯟ ꯀꯦꯄꯤꯇꯦꯜ ꯑꯩꯈꯣꯏꯒꯤ ꯂꯩꯗꯅꯀꯣ, ꯁꯤꯗ ꯑꯩꯈꯣꯏꯒꯤ ꯃꯁꯤꯗ ꯑꯐꯕ ꯑꯃ ꯑꯩꯈꯣꯏꯒꯤ ꯂꯥꯛꯇ꯭ꯔꯒꯗꯤ ꯑꯩꯈꯣꯏꯒꯤ ꯁꯤ ꯏꯗꯨꯀꯦꯁꯟ ꯍꯥꯏꯕꯁꯤ ꯌꯥꯎꯗ꯭ꯔꯒꯗꯤ ꯌꯥꯔꯣꯏꯕ꯫ ꯑꯗꯨꯅ ꯃꯥꯅ ꯁꯤꯗ PhD ꯇꯧꯅꯕ ꯁꯥꯇ꯭ꯔ ꯀꯌꯥ ꯄꯨꯊꯣꯛꯇꯅ ꯇꯧꯗꯣꯔꯤꯕ, ꯑꯋꯥꯡꯕ ꯊꯥꯛꯀꯤ, ꯑꯗꯒꯤ ꯃꯣꯏꯁꯤ ꯃꯥꯁꯇꯔ ꯇꯧꯗꯅ ꯇꯧꯗꯣꯔꯤ ꯃꯌꯥꯝꯁꯦ, ꯃꯁꯤꯗꯤ ꯑꯩꯈꯣꯏꯒꯤ ꯌꯨꯅꯤꯚꯔꯁꯤꯇꯤ ꯍꯥꯏꯕꯁꯤꯗꯤ ꯌꯥꯝ ꯃꯔꯨ ꯑꯣꯏꯕ ꯑꯃꯅꯤ꯫ ꯑꯗꯨꯅ ꯁꯦꯟꯇ꯭ꯔꯦꯜ ꯌꯨꯅꯤꯚꯔꯁꯤꯇꯤ ꯀꯥꯎꯁꯦ, ꯃꯁꯤ ꯑꯩꯈꯣꯏꯒꯤ ꯍꯧꯖꯤꯛ ꯃꯅꯤꯄꯨꯔꯒꯤ ꯑꯣꯏꯕ ꯀꯥꯎꯁꯤ ꯌꯥꯝꯅ ꯐꯕ ꯌꯨꯅꯤꯚꯔꯁꯤꯇꯤ ꯑꯃ ꯑꯣꯏꯔꯦꯅ ꯍꯥꯏꯕꯁꯤ, ꯃꯁꯤ ꯑꯇꯣꯞꯄ ꯆꯠꯂꯨꯕ ꯗꯤꯜꯂꯤꯗꯒꯤ, ꯑꯗꯒꯤ ꯅꯣꯔꯠ ꯏꯁꯇꯒꯤ ꯂꯩꯕ ꯃꯌꯥꯝ ꯄꯨꯝꯅꯃꯛꯁꯤꯗꯒꯤ ꯃꯌꯥꯝꯁꯦ ꯂꯣꯏ ꯇꯝꯃꯦ ꯁꯤꯗ꯫ ꯑꯗꯨ ꯃꯁꯤ ꯌꯥꯝ ꯐꯕ ꯌꯨꯅꯤꯚꯔꯁꯤꯇꯤ ꯑꯃ ꯑꯣꯏꯔꯦꯅ ꯍꯥꯏ꯫ ꯑꯗꯨ ꯃꯁꯤꯗ ꯑꯐꯕ ꯌꯨꯅꯤꯚꯔꯁꯤꯇꯤ ꯑꯃ ꯑꯣꯏꯕ ꯍꯥꯏꯕꯁꯤ ꯃꯥꯒꯤ ꯑꯦꯗꯃꯤꯅꯤꯁꯇ꯭ꯔꯦꯇꯔ, ꯑꯗꯒꯤ ꯃꯥꯒꯤ ꯇꯥꯛꯄꯤ ꯈꯣꯠꯄꯤꯔꯤꯕ ꯃꯌꯥꯝꯗꯨꯒꯤ ꯃꯈꯥ ꯌꯥꯝꯅ ꯄꯣꯜꯂꯦ꯫ ꯏꯃꯨꯡ ꯑꯃ ꯐꯕ ꯍꯥꯏꯁꯦ꯫ ꯑꯗꯣ ꯍꯧꯖꯤꯛ ꯍꯧꯖꯤꯛ ꯑꯣꯏꯔꯤꯕ ꯑꯩꯈꯣꯏꯒꯤ VC, vice chancellor ꯑꯣꯏꯔꯕ ꯑꯣꯖꯥ, ꯑꯩꯈꯣꯏ ꯃꯃꯤꯡ ꯍꯦꯛꯇ ꯀꯥꯎꯏ꯫ ꯄ꯭ꯔꯦꯝ꯫ ꯑꯣꯖꯥ ꯄ꯭ꯔꯦꯝ ꯀꯩꯅꯣꯁꯦ꯫ ꯄ꯭ꯔꯦꯝꯖꯤꯠꯁꯦ ꯌꯥꯝ ꯐꯕ ꯑꯩꯈꯣꯏꯒꯤ ꯃꯥꯒꯤꯁꯤ ꯑꯃ ꯑꯣꯏꯅ ꯎꯏ꯫ ꯃꯥꯅ ꯃꯥꯒꯤ ꯇꯣꯉꯥꯟ ꯇꯣꯉꯥꯟꯕ ꯗꯤꯄꯥꯔꯠꯃꯦꯟ ꯃꯌꯥꯝꯗ ꯀꯔꯤ ꯋꯥꯠꯂꯤ ꯀꯩꯗꯧꯔꯤ, ꯑꯗꯨꯒ ꯁꯦꯟꯇꯔꯗ ꯃꯇꯝ ꯆꯥꯅ ꯁꯤ ꯇꯛꯄ ꯈꯣꯠꯄ ꯃꯌꯥꯝ ꯂꯩꯕ, ꯑꯗꯒꯤ ꯁꯥꯇ꯭ꯔꯁꯤꯡ ꯄꯨꯊꯣꯛꯅꯕ ꯍꯣꯠꯅꯕ ꯃꯌꯥꯝꯗꯤ ꯑꯣꯏ꯫ ꯑꯗꯨꯅ ꯑꯐꯕ ꯗ꯭ꯔꯥꯏꯚꯔ ꯑꯃ ꯆꯪꯉꯦ꯫ ꯄꯦꯁꯦꯟꯖꯔ ꯄꯨꯕ ꯃꯌꯥꯝ ꯑꯃ, ꯑꯗꯨꯅ ꯇꯣꯉꯥꯟ ꯇꯣꯉꯥꯟꯕ ꯃꯥꯒꯤ ꯗꯤꯄꯥꯔꯠꯃꯦꯟꯁꯤꯡꯅ ꯇꯝꯕꯤꯔꯤꯕ ꯑꯉꯥꯡ PhD ꯇꯧꯔꯤ ꯃꯌꯥꯝ ꯄꯨꯝꯅꯃꯛ ꯑꯗꯨꯅ ꯍꯧꯖꯤꯛꯇꯤ ꯏꯍꯥꯟ ꯍꯥꯟꯕꯗꯗꯤ ꯉꯁꯤꯗꯒꯤ ꯆꯍꯤ 10ꯒꯤ ꯃꯃꯥꯡꯗꯗꯤ ꯑꯩꯈꯣꯏꯒꯤ ꯀꯥꯎꯁꯤ, ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯁꯤ ꯑꯩꯈꯣꯏꯁꯦ ꯃꯁꯤ ꯑꯐꯕ ꯑꯃ ꯑꯣꯏꯗꯦ꯫ ꯔꯦꯡꯀꯤꯡ ꯌꯥꯝꯅ ꯌꯥꯝꯅ ꯍꯟꯊꯅ ꯂꯩꯔꯝꯃꯦꯕ꯫ ꯑꯗꯨꯕꯨ ꯍꯟꯗꯛ ꯆꯍꯤ ꯑꯩꯈꯣꯏ 4-5ꯁꯤꯗꯤ ꯒ꯭ꯔꯥꯐꯁꯦ ꯀꯥꯈꯠꯂꯛꯑꯦꯕ꯫ ꯑꯗꯨꯒꯤ ꯁꯥꯏꯟꯗꯣ ꯉꯁꯥꯏꯒꯤ ꯑꯣꯖꯥ VCꯁꯤꯅ ꯃꯥꯅ ꯍꯧꯖꯤꯛ ꯌꯥꯝ ꯄ꯭ꯔꯥꯎꯗꯂꯤ ꯍꯥꯏ ꯉꯝꯃꯤꯁꯦ, ꯑꯩꯅ ꯊꯥꯕ ꯄꯣꯠꯁꯦ ꯐꯔꯅꯤ, ꯑꯩꯅ ꯎꯕ ꯂꯧꯁꯦ ꯐꯧ ꯊꯣꯛꯑꯅꯤ, ꯑꯗꯨꯒ ꯑꯩꯅ ꯇꯧꯕꯁꯤ ꯐꯅꯤ ꯍꯥꯏꯕꯁꯦ ꯃꯉꯣꯟꯗ ꯀꯣꯟꯐꯤꯗꯦꯟꯁ ꯑꯃ ꯂꯩꯖꯩꯌꯦꯕ꯫ ꯑꯗꯨ ꯁꯨꯡꯁꯣꯏ ꯁꯣꯏꯗꯅ ꯃꯗꯨꯅ ꯍꯧꯖꯤꯛꯀꯤ ꯑꯉꯥꯡ ꯄꯨꯊꯣꯛꯏꯒꯗꯨ ꯑꯣꯜ ꯏꯟꯗꯤꯌꯥꯒꯤ ꯑꯣꯏꯅꯒꯤꯁꯦ ꯌꯥꯝ ꯐꯕꯅꯦ ꯁꯦ꯫ ꯑꯩꯒꯤꯅ ꯑꯩ ꯏꯃꯨꯡꯗꯒꯤ ꯏꯆꯥ ꯑꯐꯕ ꯄꯨꯊꯣꯛꯄ, ꯌꯨꯅꯤꯚꯔꯁꯤꯇꯤꯒꯤ ꯑꯐꯕ ꯁꯥꯇ꯭ꯔ ꯄꯨꯊꯣꯛꯄ, ꯑꯗꯨꯒꯁꯨ ꯑꯗꯨꯁꯨ ꯏꯟꯗꯤꯌꯥꯒꯤ ꯇꯣꯞꯄꯔꯒ ꯂꯥꯛꯄ ꯄꯨꯝꯅꯃꯛ ꯍꯥꯏꯕꯁꯦ ꯃꯁꯤ ꯐꯖꯅ ꯁꯦꯝꯃꯦ, ꯐꯖꯅ ꯐꯔꯦ ꯍꯥꯏꯕꯗꯨꯅꯦꯕ꯫ ꯑꯗꯨꯒ ꯁꯥꯏꯟꯅꯦꯕ꯫ ꯑꯉꯥꯡꯁꯨ ꯐꯔꯦ, ꯑꯐꯕ ꯑꯉꯥꯡꯗꯨꯁꯨ ꯁꯦꯝꯕꯤꯕꯁꯦ ꯐꯔꯦ꯫ ꯑꯗꯒꯤ ꯃꯥꯒꯤ ꯇꯤꯆꯤꯡ ꯃꯦꯊꯠ ꯑꯗꯩ ꯇꯧꯔꯤ ꯃꯌꯥꯝ ꯄꯨꯝꯅꯃꯛ, ꯃꯥꯒꯤ ꯏꯟꯐ꯭ꯔꯥꯁ꯭ꯇ꯭ꯔꯛꯆꯔ ꯃꯌꯥꯝ ꯄꯨꯝꯅꯃꯛ, ꯌꯨꯅꯤꯚꯔꯁꯤꯇꯤ ꯑꯃ ꯂꯩꯐꯝ ꯊꯣꯛꯄ ꯃꯌꯥꯝ ꯄꯨꯝꯅꯃꯛꯁꯤꯒꯤ ꯁꯤ ꯇꯧꯋꯦ ꯍꯥꯏꯕ ꯇꯥꯛꯄꯅꯦꯕ꯫ ꯑꯗꯨꯅ ꯌꯥꯝ ꯐꯩ꯫ ꯑꯗꯨꯅ ꯃꯁꯤꯗ ꯑꯩꯈꯣꯏꯒꯤ ꯃꯁꯤꯗ ꯑꯦꯗꯃꯤꯅꯤꯁꯇ꯭ꯔꯦꯇꯔ ꯑꯣꯏꯕꯤꯔꯤꯕ, ꯑꯗꯒꯤ ꯇꯥꯛꯄꯤ ꯇꯝꯕꯤꯔꯤꯕ ꯄ꯭ꯔꯣꯐꯦꯁꯔ ꯃꯌꯥꯝ ꯂꯩꯔꯤꯕ ꯐꯦꯀꯜꯇꯤ ꯀꯣ, ꯃꯌꯥꯝ ꯄꯨꯝꯅꯃꯛꯁꯤꯅꯁꯨ ꯑꯩꯈꯣꯏꯒꯤ ꯑꯐꯕ ꯄꯨꯊꯣꯛꯁꯤ꯫ ꯑꯩꯒꯤ ꯏꯆꯥ ꯑꯐꯕ ꯄꯨꯊꯣꯛꯄ ꯍꯥꯏꯕꯁꯦ ꯃꯥꯅ ꯇꯣꯂꯣꯞ ꯆꯥꯔꯒ ꯌꯨꯝ ꯁꯥꯔꯀꯥꯟꯗ ꯀꯥꯔ ꯇꯣꯡ ꯅꯨꯡꯉꯥꯏꯅ ꯍꯥꯏꯕ ꯅꯠꯇꯦ꯫ ꯃꯥꯅ ꯑꯐꯕ ꯃꯤ, ꯁꯥꯏꯟꯇꯤꯁ ꯑꯣꯏꯔꯒ, ꯑꯐꯕ ꯃꯤ ꯑꯣꯏꯔꯀꯥꯟꯗ ꯃꯥꯅ ꯄ꯭ꯔꯤꯊꯤꯕꯤꯒꯤ ꯃꯤꯌꯥꯝꯒꯤꯗꯃꯛꯇ ꯀꯥꯟꯅꯕ ꯊꯕꯛ ꯇꯧꯕꯗꯣ, ꯃꯗꯨꯒꯤꯗꯃꯛꯇꯗꯤ ꯑꯗꯨꯒꯨꯝꯕ ꯃꯍꯩꯔꯣꯏꯁꯤꯡ, ꯑꯐꯕ ꯁꯥꯏꯟꯇꯤꯁ ꯃꯈꯜ ꯃꯈꯜ ꯃꯌꯥꯝꯗꯣ ꯑꯩꯈꯣꯏ ꯁꯤꯗꯒꯤ, ꯀꯥꯎꯁꯤꯗꯒꯤ ꯄꯨꯊꯣꯛꯄ ꯑꯣꯏꯁꯅꯨ ꯍꯥꯏꯕꯁꯦ ꯑꯩ ꯊꯝꯖꯒꯦ꯫ ꯍꯣꯏ꯫ ꯑꯣꯖꯥ, ꯑꯩ ꯃꯇꯝꯁꯨ ꯈꯤꯇꯪ ꯂꯩꯕꯅꯤꯅ ꯃꯤꯅꯤꯠ 1 2ꯗꯪ ꯂꯧꯁꯤꯟꯖꯔꯒ, ꯑꯩꯈꯣꯏꯒꯤ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯑꯦꯛꯇꯤꯡ ꯆꯦꯌꯔꯄꯔꯁꯟ ꯑꯣꯏꯔꯤꯕ, ꯏꯀꯥꯏ ꯈꯨꯝꯅꯖꯕ ꯑꯩꯈꯣꯏꯒꯤ ꯈꯥꯏꯗꯦꯝ ꯃꯅꯤꯅ ꯐꯣꯡꯗꯣꯛꯄꯤꯔꯤꯕ, "ꯂꯩꯔꯤꯕ ꯂꯩꯉꯥꯛ ꯗꯦꯃꯣꯀ꯭ꯔꯦꯁꯤ ꯅꯠꯇꯦ, ꯀꯔꯞꯇꯣꯀ꯭ꯔꯦꯁꯤꯅꯤ" ꯍꯥꯏꯗꯅ ꯑꯩꯈꯣꯏꯒꯤ ꯅꯨꯄꯤ ꯑꯉꯥꯡꯅ ꯆꯠꯊꯕ ꯀ꯭ꯔꯥꯏꯝꯒꯤ ꯃꯇꯥꯡꯗ ꯈꯟꯅ ꯅꯩꯅꯕ ꯑꯗꯨꯒꯨꯝꯕ ꯊꯧꯔꯝ ꯑꯃꯗ ꯐꯣꯡꯗꯣꯛꯄꯤꯈꯤꯕ ꯋꯥꯐꯝꯅꯤ ꯍꯥꯏꯕ ꯇꯥꯔꯦ꯫ ꯑꯇꯩꯃꯛ ꯃꯥꯒꯤ ꯃꯅꯨꯡꯒꯤ ꯀꯩꯅꯣꯁꯤ ꯌꯥꯝ ꯊꯣꯏꯗꯣꯛꯅ ꯅꯩꯅꯗ꯭ꯔꯒꯁꯨ ꯃꯥꯒꯤ ꯄꯤꯔꯤꯕ ꯂꯝꯖꯤꯡꯕ ꯇꯥꯏꯝꯁꯅ ꯄꯤꯔꯤꯕ ꯍꯦꯗꯂꯥꯏꯟ ꯍꯥꯏꯕ ꯇꯥꯔꯦ꯫ ꯑꯩꯈꯣꯏꯒꯤ ꯂꯩꯔꯤꯕ ꯂꯩꯉꯥꯛ ꯗꯦꯃꯣꯀ꯭ꯔꯦꯁꯤ ꯅꯠꯇꯦ, ꯑꯩꯈꯣꯏꯒꯤ ꯀꯔꯞꯇꯣꯀ꯭ꯔꯦꯁꯤꯅꯤ ꯍꯥꯏꯅ ꯍꯥꯏꯈꯤꯕ ꯋꯥꯐꯝꯁꯤꯃꯛ ꯀꯗꯥꯏꯗ ꯑꯩꯈꯣꯏꯅ ꯀꯃꯥꯏꯅ ꯃꯁꯤ ꯋꯥꯍꯟꯊꯣꯛ ꯍꯟꯗꯣꯛꯑꯒ ꯑꯩꯈꯣꯏꯅ ꯂꯧꯕ ꯌꯥꯒꯦ ꯍꯥꯏꯕꯁꯤ ꯈꯤꯇꯪ ꯊꯝꯕꯤꯔꯝꯃꯨ꯫ ꯑꯍꯥꯟꯕꯗ ꯑꯩ ꯊꯝꯖꯒꯦ, ꯑꯩꯈꯣꯏꯒꯤ ꯏꯌꯥꯝꯕ ꯈꯩꯗꯦꯝꯃꯅꯤ, ꯑꯩꯈꯣꯏ ꯃꯥ ꯁꯤꯅꯤꯌꯔ ꯑꯦꯗꯚꯣꯀꯦꯠ, ꯍꯧꯖꯤꯛꯄꯨꯗꯤ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯑꯦꯛꯇꯤꯡ ꯆꯤꯌꯔꯄꯔꯁꯟ ꯑꯣꯏꯔꯦ꯫ ꯑꯗꯨ ꯏꯍꯥꯟ ꯍꯥꯟꯕꯗꯒꯤ ꯍꯧꯅ ꯃꯥꯁꯤ ꯍ꯭ꯌꯨꯃꯦꯟ ꯔꯥꯏꯠꯁꯤꯒꯤ, ꯑꯩꯈꯣꯏꯒꯤ ꯃꯤꯑꯣꯏꯕꯒꯤ ꯍ꯭ꯌꯨꯃꯦꯟ ꯔꯥꯏꯠꯁꯤ ꯉꯥꯛꯅꯕ ꯍꯣꯠꯅꯕꯗ ꯑꯆꯧꯕ ꯊꯧꯗꯥꯡ ꯂꯧꯕ ꯂꯥꯛꯄ ꯑꯗꯨꯒꯨꯝꯕ ꯑꯩꯈꯣꯏꯒꯤ ꯑꯥꯏꯟ ꯈꯪꯕ ꯑꯗꯨꯒꯨꯝꯕ ꯑꯩꯈꯣꯏꯒꯤ ꯎꯀꯤꯜ ꯑꯃ ꯑꯣꯏꯅ ꯂꯥꯛꯄꯅꯤ꯫ ꯌꯥꯝ ꯅꯨꯡꯉꯥꯏ ꯃꯣꯏꯒꯨꯝꯕ ꯈꯔ ꯂꯩ ꯊꯣꯛꯂꯛꯄꯁꯤꯅꯦ꯫ ꯑꯗꯨꯒ ꯍꯧꯖꯤꯛꯇꯤ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯑꯦꯛꯇꯤꯡ ꯆꯤꯌꯔꯃꯦꯟ ꯑꯣꯏꯅ ꯂꯩꯔꯦ꯫ ꯑꯗꯨꯕꯨ ꯑꯥꯏꯟ ꯈꯪꯕ ꯑꯗꯒꯤ ꯃꯤꯑꯣꯏꯕꯒꯤ ꯍꯛ ꯉꯥꯛꯅꯕ ꯑꯗꯨꯝꯕꯒꯤ ꯗꯥꯏꯇ ꯑꯃ ꯂꯧꯕꯤꯔꯤꯕ ꯑꯩꯈꯣꯏꯒꯤ ꯃꯤꯑꯣꯏ ꯑꯃꯅ ꯁꯔꯀꯥꯔ ꯑꯁꯤꯒꯤ ꯑꯣꯏꯔꯤꯕ ꯗꯦꯃꯣꯀ꯭ꯔꯦꯁꯤ ꯀꯣ, ꯁꯤꯒꯤ ꯃꯈꯥꯗ ꯚꯣꯠꯀ ꯇꯧꯔꯒ ꯃꯌꯥꯝꯒꯤ ꯄꯤꯄꯜꯒꯤ ꯃꯦꯟꯗꯦꯠ ꯇꯧꯔꯒ ꯇꯧꯔꯛꯏꯕ ꯁꯦꯝꯕ ꯑꯩꯈꯣꯏꯒꯤ ꯒꯚꯔꯟꯃꯦꯟ ꯑꯃ ꯁꯨꯝꯕꯁꯦ, ꯃꯁꯤꯗ ꯑꯩꯈꯣꯏꯒꯤ ꯃꯥꯅ ꯌꯦꯡꯉꯛꯏꯕꯁꯦ ꯃꯥꯒꯤ ꯃꯤꯠꯌꯦꯡꯁꯦ ꯄꯦꯟꯗꯕ ꯃꯤꯠꯌꯦꯡ ꯑꯃ ꯂꯣꯏꯅꯕ ꯌꯦꯡꯉꯛꯏ ꯃꯤꯁꯦ ꯌꯥꯝ ꯂꯨꯕ ꯃꯤꯠꯌꯦꯡ ꯑꯃꯅꯤ꯫ ꯑꯥꯏꯟ ꯅꯩꯅꯕ, ꯑꯥꯏꯟ ꯈꯪꯕ ꯃꯤ ꯑꯃꯅ ꯍꯥꯏꯔꯛꯄꯁꯦ, ꯁꯔꯀꯥꯔꯁꯦ ꯀꯔꯞꯁꯟꯁꯤ ꯌꯥꯝ ꯇꯧꯔꯛꯑꯦ꯫ ꯀꯔꯞꯁꯟꯁꯤ ꯇꯧꯔꯛꯑꯦ꯫ ꯊꯕꯛ ꯑꯃ ꯍꯥꯞꯄ ꯃꯇꯝꯗ, ꯄꯨꯂꯤꯁ ꯑꯣꯐꯤꯁꯥꯔ, ꯄꯨꯂꯤꯁ ꯑꯃ ꯍꯥꯞꯄ ꯃꯇꯝꯗ ꯀꯟꯁꯇꯦꯕꯜ ꯂꯨꯄꯥ ꯂꯥꯈ 35 ꯂꯧꯔꯦ꯫ ꯑꯗꯒꯤ ꯑꯗꯨꯒꯤ ꯇꯧꯔꯦ, IRB personal ꯑꯃ ꯂꯧꯕ ꯃꯇꯝꯗ ꯂꯨꯄꯥ ꯂꯥꯈ 25 ꯂꯧꯔꯦ꯫ ꯑꯗꯒꯤ ꯍꯥꯏꯔꯤꯕ, ꯑꯗꯒꯤ ꯁꯨꯝꯕꯒꯤ ꯂꯣꯏꯅꯃꯛ ꯑꯦꯕ꯭ꯔꯤ ꯍꯣꯌꯥꯔ, ꯑꯦꯕ꯭ꯔꯤ ꯑꯩꯈꯣꯏꯒꯤ ꯐꯥꯏꯜ ꯑꯃ ꯊꯥꯡꯕ ꯍꯣꯠꯅꯕꯗ, ꯁꯦꯀ꯭ꯔꯦꯇꯔꯤꯗ ꯐꯥꯏꯜ ꯑꯃ ꯊꯥꯡꯕ ꯍꯣꯠꯅꯕꯗ ꯄꯩꯁꯥ ꯌꯥꯎꯗ꯭ꯔꯗꯤ ꯌꯥꯗꯕ꯫ ꯑꯗꯩ ꯄꯦꯟꯁꯤꯜꯒꯤ, ꯑꯩꯈꯣꯏꯒꯤ ꯄꯦꯟꯁꯤꯜ ꯆꯠꯂꯕ ꯅꯨꯄꯥꯅ ꯄꯦꯟꯁꯤꯜ ꯇꯥꯟꯅꯕ ꯃꯇꯝꯗꯁꯨ ꯂꯨꯄꯥ 50,000, 60,000 ꯆꯪꯕ꯫ ꯁꯨꯃꯥꯏꯅ ꯃꯆꯠ ꯌꯥꯎꯗ꯭ꯔꯕ ꯀꯔꯞꯁꯟꯒꯤ ꯏ ꯇꯣꯡꯗ ꯂꯨꯗ ꯆꯪꯉꯕ ꯑꯃ ꯂꯩꯔꯦ꯫ ꯑꯗꯣ ꯃꯁꯤ ꯁꯦꯡꯗꯣꯛꯀꯦ ꯍꯥꯏꯇꯥꯔꯒꯗꯤ ꯏꯔꯨꯖꯕ ꯍꯥꯏꯕꯁꯦ ꯀꯣꯛꯇꯒꯤ ꯍꯧꯏ꯫ ꯑꯗꯒꯤ ꯑꯔꯨꯕ ꯏꯆꯦꯜ ꯍꯥꯏꯕꯁꯦ ꯍꯧꯔꯛꯐꯝꯗꯒꯤ ꯐꯖꯅ ꯆꯦꯟꯊꯔꯛꯀꯗꯕꯅꯦꯕ꯫ ꯑꯗꯨꯅ ꯑꯩꯈꯣꯏ ꯀꯔꯞꯁꯟ ꯑꯁꯤ ꯊꯤꯡꯒꯦ, ꯑꯗꯒꯤ ꯐꯖꯕ ꯗꯦꯃꯣꯀ꯭ꯔꯦꯁꯤ ꯑꯃ ꯊꯣꯛꯍꯟꯒꯦ ꯍꯥꯏꯗꯤ ꯑꯩꯈꯣꯏꯒꯤ ꯂꯩꯉꯥꯛꯂꯣꯏꯁꯤꯡꯗꯒꯤ ꯍꯥꯟꯅ ꯍꯧꯕ ꯇꯥꯏꯌꯦꯕ꯫ ꯆꯤꯐ ꯃꯤꯅꯤꯁꯇꯔꯗꯒꯤ ꯍꯥꯟꯅ ꯍꯧꯕ ꯇꯥꯏ꯫ ꯃꯊꯪ ꯃꯊꯪ ꯑꯗꯒꯤ ꯀꯦꯕꯤꯅꯦꯠ ꯃꯤꯅꯤꯁꯇꯔꯁꯤꯡ, ꯑꯗꯒꯤ MLAꯁꯤꯡ ꯄꯨꯝꯅꯃꯛꯁꯤꯅ ꯃꯌꯥꯝ ꯁꯦꯡ ꯍꯧꯔꯀꯥꯟꯗ ꯃꯥꯒꯤ ꯑꯗꯨ ꯁ꯭ꯋꯤꯄꯔ ꯐꯥꯎꯕ ꯁꯔꯀꯥꯔ ꯀꯔꯃꯆꯥꯔꯤ ꯃꯌꯥꯝ ꯄꯨꯝꯅꯃꯛ ꯍꯦꯗ ꯑꯣꯐ ꯗꯤꯄꯥꯔꯠꯃꯦꯟꯁꯦ ꯂꯣꯏ, ꯆꯤꯐ ꯃꯤꯅꯤꯁꯇꯔꯗꯤ ꯀꯔꯞꯁꯟ ꯌꯥꯗꯦ, ꯀꯦꯕꯤꯅꯦꯠ ꯃꯤꯅꯤꯁꯇꯔ ꯃꯌꯥꯝꯗꯤ ꯌꯥꯗꯦ, MLA ꯌꯥꯗꯦ, ꯑꯝꯇ ꯌꯥꯗꯦ꯫ ꯑꯗꯨꯅꯗꯤ ꯃꯥꯒꯤ ꯍꯦꯗ ꯑꯣꯐ ꯗꯤꯄꯥꯔꯠꯃꯦꯟ ꯄꯥꯏꯔꯤꯕ ꯃꯌꯥꯝ ꯄꯨꯝꯅꯃꯛꯁꯦ ꯂꯣꯏ ꯌꯥꯗꯅ ꯑꯐꯕ ꯑꯩꯈꯣꯏꯒꯤ ꯑꯃ ꯑꯣꯏꯒꯅꯦꯕ꯫ ꯑꯗꯨꯅ ꯍꯧꯖꯤꯛꯇꯤ ꯇꯧꯔꯤꯁꯤꯡꯗꯨꯅ ꯉꯁꯥꯏ ꯅꯩꯅꯈꯤꯕꯗꯣ, MLA ꯆꯣꯡꯊꯣꯛ ꯆꯣꯡꯁꯤꯟ ꯇꯧꯔꯦ, 10 ꯁꯦꯗꯨꯜ, ꯑꯗꯩ ꯏꯝꯄꯦꯗꯤꯃꯦꯟ ꯂꯣ ꯈꯪꯗꯕꯤ, ꯊꯨꯒꯥꯏꯕꯤ, ꯃꯣꯏꯅ ꯂꯣ ꯃꯦꯀꯔꯅ ꯂꯣ ꯊꯨꯒꯥꯏꯕꯤ, ꯑꯗꯩ ꯆꯦꯡ ꯐꯪꯉꯦ, ꯅꯞꯁꯥꯒꯤ ꯆꯦꯡ ꯐꯪꯗ꯭ꯔꯦ ꯀꯥꯏꯅꯒ MLAꯒ ꯄꯥꯏꯔꯤꯕ ꯃꯤꯅꯤꯁꯇꯔꯒ ꯂꯥꯎꯅꯔꯛꯄꯤ ꯃꯤꯃꯥꯡꯗ꯫ ꯑꯥꯏꯟ ꯂꯩꯔꯤ ꯍꯥꯏꯅ ꯑꯥꯏꯟꯅ ꯕꯨꯛ ꯇꯧꯔꯒ ꯗꯛ ꯁꯤ ꯇꯧꯗꯕꯅꯤ ꯍꯥꯏꯕꯗꯨ ꯂꯩꯇꯕ꯫ ꯊꯥ ꯄꯥꯛ ꯑꯃꯅꯤ ꯂꯥꯎꯅꯕ ꯂꯩꯕ ꯄꯨꯝꯅꯃꯛꯁꯦ꯫ ꯑꯗꯨꯅ ꯃꯁꯤꯗ ꯑꯩꯈꯣꯏꯒꯤ ꯍ꯭ꯌꯨꯃꯦꯟ ꯔꯥꯏꯠꯀꯤ ꯉꯥꯛꯄꯒꯤ ꯑꯣꯏꯔꯒꯁꯨ ꯍ꯭ꯌꯨꯃꯦꯟ ꯔꯥꯏꯠ ꯚꯥꯏꯑꯣꯂꯦꯁꯟꯁꯦ ꯇꯧꯕꯒꯤ ꯆꯥꯡ ꯍꯦꯟꯒꯠꯂꯛꯄ꯫ ꯑꯆꯨꯝꯕ ꯐꯪꯅꯕ ꯍꯣꯠꯅꯕꯗꯁꯨ ꯃꯗꯨꯗ ꯃꯥꯒꯤ ꯂꯦꯞꯇꯅ ꯃꯥꯒꯤ ꯀꯅꯥꯒꯨꯝꯕ ꯔꯦꯄꯤꯁ ꯑꯃꯁꯤ ꯐꯥꯔꯦ, ꯃꯔꯥꯜ ꯂꯩꯔꯦ ꯈꯪ ꯇꯥꯔꯒꯁꯨ ꯃꯥꯕꯨ ꯀꯟꯅꯕ ꯃꯤ ꯊꯣꯛꯂꯛꯄ꯫ ꯃꯁꯤ ꯑꯩꯈꯣꯏ ꯂꯦꯖꯤꯁꯂꯦꯆꯔ ꯀꯥꯡꯕꯨꯗꯒꯤ ꯑꯣꯏꯔꯒꯁꯨ, ꯂꯣ ꯃꯦꯀꯔ ꯑꯣꯏꯗꯕꯗ ꯊꯣꯛꯂꯛꯄ꯫ ꯁꯨꯃꯥꯏꯅ ꯑꯩꯈꯣꯏꯒꯤ ꯁꯔꯀꯥꯔꯁꯦ ꯑꯩꯈꯣꯏꯒꯤ ꯂꯩꯇꯥꯗꯕ ꯑꯗꯨꯃꯥꯏꯅ ꯇꯧꯕ ꯑꯃ ꯑꯣꯏꯔꯦꯕ꯫ ꯑꯗꯨꯅ ꯃꯁꯤꯗꯤ, ꯑꯗꯨꯅ ꯑꯩꯉꯣꯟꯗꯒꯤ ꯍꯧꯔꯒꯅ ꯑꯩꯁꯨ ꯃꯉꯥꯏꯔꯦ, ꯉꯥꯡꯖꯔꯤꯕ ꯑꯩꯁꯨ ꯃꯉꯥꯏꯔꯦ, ꯃꯌꯥꯝ ꯄꯨꯝꯅꯃꯛꯁꯤꯅ ꯍꯥꯏꯗꯤ ꯑꯆꯨꯝꯕꯗꯤ ꯆꯨꯝꯕ ꯂꯩꯒꯗꯕꯅꯤ, ꯑꯔꯥꯟꯕꯅ ꯂꯥꯟ ꯂꯩꯒꯗꯕꯅꯤ꯫ ꯑꯗꯨꯅ ꯑꯆꯨꯝꯕ ꯐꯪꯅꯕ ꯍꯣꯠꯅꯕꯗ ꯂꯣꯏꯅꯃꯛ ꯑꯩꯈꯣꯏꯒꯤ ꯑꯆꯨꯝꯕꯗ ꯃꯇꯦꯡ ꯄꯥꯡꯕꯤꯒꯗꯕꯅꯦꯕ꯫ ꯑꯗꯨꯅ ꯃꯁꯤꯅ ꯍꯧꯖꯤꯛ ꯂꯩꯕꯤꯔꯤꯕ ꯑꯩꯈꯣꯏꯒꯤ ꯂꯩꯉꯥꯛꯂꯣꯏꯁꯤꯡ ꯃꯌꯥꯝ ꯄꯨꯝꯅꯃꯛ, ꯁꯥꯁꯟ ꯇꯧꯕꯤꯔꯤꯕ ꯃꯌꯥꯝ ꯄꯨꯝꯅꯃꯛꯁꯦ ꯌꯥꯝ ꯑꯥꯏꯗꯤꯌꯦꯜ ꯑꯣꯏꯕ, ꯑꯁꯦꯡꯕ ꯑꯣꯏꯕ ꯑꯩꯈꯣꯏꯒꯤ ꯃꯣꯏꯕꯨ ꯃꯈꯣꯡꯗ ꯂꯩ ꯀꯠꯇꯅ ꯈꯣꯠꯇꯅ ꯍꯌꯦꯡ ꯁꯤꯔꯒꯁꯨ ꯃꯣꯏꯒꯤ ꯁ꯭ꯇꯦꯆꯨꯗꯒꯀꯣ, ꯃꯨꯔꯇꯤꯗꯒ ꯑꯆꯨꯝꯕꯒꯤ ꯌꯨꯝꯕꯤꯅꯤ ꯀꯥꯏꯅ ꯍꯥꯏꯕꯗꯣ ꯑꯣꯏꯍꯟꯅꯤꯡꯉꯤ꯫ ꯑꯗꯨ ꯅꯠꯇꯅ ꯁꯥꯁꯟ ꯄꯥꯏꯔꯤꯉꯩ, ꯅꯨꯡꯉꯥꯏꯔꯤꯉꯩ ꯃꯇꯝ ꯄꯨꯝꯅꯃꯛꯁꯤꯗ ꯊꯕꯛ ꯍꯥꯞꯄ꯭ꯔꯥ ꯁꯦꯜ ꯆꯥꯕ, ꯃꯌꯨꯝ ꯃꯀꯩ ꯂꯟ ꯊꯨꯝ ꯂꯩꯅꯕ, ꯃꯇꯨꯡ ꯃꯆꯥ ꯅꯨꯡꯉꯥꯏꯅꯕ, ꯃꯥꯒꯤ ꯃꯥꯒꯤ ꯍꯥꯏꯕ ꯇꯥꯟꯁꯤꯜꯂꯀꯥꯟꯗ ꯑꯣꯏꯕ ꯐꯤꯕꯝꯗ ꯃꯟꯇ꯭ꯔꯤ ꯑꯣꯏꯕꯤꯔꯒꯅꯨ, MLA ꯑꯣꯏꯕꯤꯔꯒꯅꯨ, ꯇꯣꯛꯄꯤꯔꯣ, ꯌꯦꯡꯅꯤꯡꯗꯦ ꯍꯥꯏꯕꯁꯦ ꯊꯝꯖꯒꯦ꯫ ꯃꯁꯤꯅꯤ ꯑꯩꯅ ꯃꯁꯤꯗ ꯑꯩꯈꯣꯏꯒꯤ ꯏꯀꯥꯏ ꯈꯨꯝꯅꯖꯔꯤꯕ ꯑꯩꯈꯣꯏꯒꯤ ꯍ꯭ꯌꯨꯃꯦꯟ ꯔꯥꯏꯠ ꯑꯩꯈꯣꯏꯒꯤ ꯀꯩꯅꯣꯒꯤ ꯑꯦꯛꯇꯤꯡꯅ ꯍꯥꯏꯕꯤꯔꯤꯁꯦ ꯌꯥꯝ ꯐꯩ꯫ ꯑꯗ ꯑꯁꯤꯒꯨꯝꯕ ꯃꯤꯁꯨ ꯊꯣꯛꯄꯤꯔꯛꯀꯗꯕꯅꯤ꯫ ꯑꯩꯈꯣꯏ ꯂꯣ ꯍꯩꯔꯦ ꯍꯥꯏꯔꯒꯁꯨ ꯃꯁꯥꯒꯤ ꯀꯩꯅꯣꯒꯤ ꯂꯣ ꯑꯩꯈꯣꯏꯒꯤ ꯁꯨꯝ ꯀꯦꯁ ꯊꯦꯡꯅꯔꯀꯥꯟꯗ ꯁꯦꯟ ꯇꯥꯟ ꯂꯝꯕꯤꯗ ꯆꯠꯄꯒꯤ ꯋꯥ ꯅꯠꯇꯕꯤꯗ ꯑꯩꯈꯣꯏꯒꯤ ꯂꯣ ꯈꯪꯗꯕ ꯃꯌꯥꯝꯁꯤꯗ ꯂꯣꯒꯤ ꯀꯃꯥꯏꯅ ꯇꯧꯔ ꯇꯥꯛꯄꯤꯒꯗꯒꯦ ꯍꯥꯏꯕꯗ ꯈꯥꯏꯗꯦꯝꯃꯅꯤꯁꯤ ꯄꯤꯁꯛ ꯄꯤꯛꯉꯩꯗꯒꯤ ꯑꯁꯄꯥ ꯍꯥꯏꯁꯤ ꯀꯔꯤꯅꯣ, ꯃꯤ ꯀꯃꯥꯏꯅ ꯐꯥꯕ ꯌꯥꯏ, ꯐꯥꯗꯕ ꯌꯥꯏ ꯀꯥꯏꯁꯤ ꯃꯅꯤꯄꯨꯔꯤꯗ ꯅꯝꯗꯅ ꯈꯣꯠꯇꯅ ꯃꯌꯥꯝ ꯆꯥꯏꯊꯣꯛꯑꯀꯥꯟꯗ ꯁꯤ ꯃꯌꯥꯝ ꯈꯪꯍꯟꯕ ꯃꯤ ꯑꯃꯅꯦꯕ꯫ ꯃꯌꯥꯝ ꯄꯨꯝꯅꯃꯛ ꯈꯪꯍꯟꯕ ꯃꯤꯅꯦꯕ꯫ ꯑꯗꯨ ꯄꯥꯏꯔꯒ ꯃꯥꯅ ꯃꯤꯅ ꯄꯨꯡ 24 ꯃꯅꯨꯡꯁꯦ ꯄꯨꯊꯣꯛꯀꯗꯕꯅꯤ, ꯑꯗꯩ ꯌꯨꯝ ꯆꯪ ꯋꯥꯔꯦꯟ ꯌꯥꯎꯗꯅ ꯃꯤ ꯐꯥꯕ ꯌꯥꯕ ꯅꯠꯇꯦ ꯀꯥꯏ ꯍꯥꯏꯕꯁꯤ ꯃꯥꯅ ꯇꯧꯋꯦꯕ꯫ ꯑꯁꯄꯥꯁꯦ ꯁꯤꯅꯤ, ꯁꯤꯅꯤ ꯀꯥꯏꯗ ꯈꯪꯗꯕ ꯃꯤꯗ ꯈꯪꯒ ꯇꯧꯋꯦꯕ꯫ ꯁꯤꯅꯤ ꯑꯩꯅ ꯈꯪꯕ ꯄꯣꯠꯁꯦ ꯃꯤꯌꯥꯝꯗ ꯈꯪꯍꯟꯒꯗꯕꯅꯤ꯫ ꯑꯩ ꯊꯟꯅ ꯈꯪꯉꯀꯥꯟꯗ ꯁꯤꯗꯤ ꯍꯤꯗꯥꯛ ꯃꯑꯣꯡ ꯈꯪꯗ꯭ꯔꯒ ꯁꯤꯈꯤꯗꯣ ꯃꯁꯥ ꯃꯁꯨ ꯇꯥꯛꯑꯝꯗꯕꯗꯣ꯫ ꯑꯗꯨꯅ ꯈꯥꯏꯗꯦꯝꯃꯅꯤ, ꯏꯌꯥꯝꯕ ꯈꯥꯏꯗꯦꯝꯃꯅꯤ ꯊꯥꯒꯠꯅꯤꯡꯉꯤ꯫ ꯑꯗꯨꯅ ꯁꯔꯀꯥꯔꯅꯁꯨ ꯍ꯭ꯌꯨꯃꯦꯟ ꯔꯥꯏꯠꯀꯤ ꯁꯤꯗ ꯑꯩꯈꯣꯏ ꯑꯦꯛꯇꯤꯡ ꯆꯤꯌꯔꯄꯥꯔꯁꯟ ꯑꯣꯏꯅꯒ ꯍꯥꯞꯄꯛꯄꯁꯦ ꯌꯥꯝ ꯍꯩꯅꯕꯨ ꯈꯜꯂꯦꯅ ꯈꯜꯂꯦ꯫ ꯑꯗꯨꯅ ꯃꯁꯤ ꯑꯈꯪꯕ ꯑꯍꯩꯕꯗꯤ ꯃꯌꯥꯝ ꯄꯨꯝꯅꯃꯛ ꯇꯧꯗꯅ ꯁꯔꯀꯥꯔꯁꯤ ꯀꯔꯞꯁꯟ ꯈꯔ ꯇꯣꯛꯁꯤ꯫ ꯇꯧꯒꯨꯝꯁꯤ꯫ ꯍꯧꯖꯤꯛꯁꯨ ꯌꯥꯝ ꯇꯥꯏ, ꯑꯩꯈꯣꯏꯁꯨ ꯑꯩ ꯈꯕꯔ ꯇꯧꯕ ꯌꯥꯝ ꯇꯥꯏ꯫ ꯍꯥꯏꯔꯨꯕꯗꯤ ꯌꯥꯝ ꯁꯥꯎꯋꯤ꯫ ꯑꯩꯈꯣꯏꯗꯤ ꯗꯣꯡ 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 ꯁꯝꯖꯥꯏꯗꯤ ꯑꯃ ꯍꯥꯏ, ꯑꯗꯨ ꯇꯧꯕ ꯇꯧꯋꯦꯅ ꯍꯥꯏꯅ ꯃꯣꯏꯗꯒꯤ ꯅꯤꯔꯨꯁꯨ ꯂꯩꯇꯦ, ꯍꯥꯏꯔꯨꯕꯁꯨ ꯂꯩꯇꯦ꯫ ꯑꯗ ꯐꯠꯇꯕꯗꯤ ꯁꯝꯖꯥꯏꯅ ꯑꯗꯒꯤ ꯑꯃꯅ ꯑꯦ ꯅꯪ ꯁꯤ ꯇꯧꯋꯦꯗ ꯍꯥꯏꯅꯤ꯫ ꯑꯗꯨ ꯂꯧꯕꯤꯌꯨ꯫ ꯑꯗꯨ ꯆꯤꯡꯅꯕ ꯑꯗꯨꯝ ꯈꯟꯕꯤꯒꯅꯨ꯫ ꯑꯗꯨꯅ ꯑꯐꯕ ꯂꯩꯕꯥꯛ ꯑꯃ ꯑꯣꯏꯁꯤ꯫ ꯂꯨꯆꯤꯡꯕꯁꯤꯡ ꯑꯩꯈꯣꯏꯅ ꯑꯥꯏꯗꯤꯌꯦꯜ ꯑꯣꯏꯁꯤ꯫ ꯀꯔꯞꯁꯟ ꯊꯥꯗꯣꯛꯁꯤ, ꯄ꯭ꯔꯖꯥ ꯃꯤꯌꯥꯝꯒꯤ ꯄꯥꯈꯣꯜ ꯑꯣꯏꯅꯤ ꯍꯥꯏꯕꯗꯨ ꯑꯣꯏꯁꯤ ꯍꯥꯏꯕꯁꯤ ꯑꯩ ꯊꯝꯖꯒꯦ, ꯀ꯭ꯔꯤꯁꯅ꯫ ꯌꯥꯝ ꯅꯨꯡꯉꯥꯏꯖꯩ, ꯑꯣꯖꯥ ꯁꯝꯖꯥꯅꯤ ꯉꯁꯤ ꯂꯦꯡꯁꯤꯟꯕꯤꯔꯒ ꯃꯅꯤꯄꯨꯔꯗ ꯐꯣꯡꯂꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯁꯤꯒꯤ ꯃꯇꯥꯡꯗ ꯃꯔꯤꯛ ꯆꯨꯝꯕ ꯋꯥꯐꯝ ꯈꯔ ꯊꯝꯕꯤꯔꯝꯕ ꯑꯣꯖꯥꯕꯨ ꯀꯟꯅ ꯊꯥꯒꯠꯆꯕ ꯐꯣꯡꯗꯣꯛꯆꯔꯤ꯫ ꯂꯣꯏꯅꯅ ꯉꯁꯤꯒꯤ ꯑꯣꯏꯅꯗꯤ ꯃꯇꯥꯡ ꯁ꯭ꯋꯥꯏꯁꯤꯗ ꯇꯣꯝ TVꯒꯤ The Morning Talk Raising the Voice ꯂꯣꯏꯁꯤꯟꯖꯕꯒ ꯂꯣꯏꯅꯅ ꯃꯤꯠꯌꯦꯡ ꯇꯥꯕꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫